ꯅꯣꯛꯏ ꯃꯩꯔꯥꯕꯁꯨ ꯃꯇꯧꯗꯨꯗ ꯔꯥꯁꯤ ꯂꯩꯅ꯫ ꯂꯥꯎꯇꯛ ꯇꯧꯕ ꯃꯃꯤꯠꯇꯨ ꯅꯣꯛꯄꯗ ꯂꯣꯏꯅ ꯎꯏꯁꯤꯟꯕꯅꯤ꯫ ꯃꯤꯠꯅ ꯅꯣꯛꯄ ꯅꯨꯄꯥꯅꯤ꯫ ꯔꯥꯁꯤ ꯂꯩꯕ ꯃꯤꯅꯣꯛꯇꯨ ꯂꯥꯏꯖꯅ ꯅꯣꯛꯃꯤ ꯅꯣꯛꯃꯤ ꯌꯦꯡꯖꯩ꯫ ꯑꯁꯨꯝ ꯑꯁꯨꯝ ꯌꯦꯡꯂꯛꯄꯅ ꯁꯛꯇꯝꯗꯣ ꯎꯔꯛꯏ꯫ ꯂꯥꯏꯕꯛꯇ ꯁꯥꯡꯅ ꯊꯤꯜꯂꯤꯕ ꯆꯟꯗꯜ, ꯑꯣꯂꯤꯚ ꯀꯂꯔꯒꯤ ꯄꯨꯝꯌꯥꯠ, ꯑꯉꯧꯕ ꯐꯩꯖꯣꯝ, ꯐꯩꯖꯣꯝꯗꯨꯒꯤ ꯃꯄꯥꯜꯗ ꯍꯛꯂꯤꯕ ꯄꯨꯝꯌꯥꯠꯀ ꯆꯥꯟꯅꯕ ꯃꯣꯏꯔꯥꯡ ꯐꯤꯖꯟꯒꯤ ꯃꯄꯥꯜ꯫ ꯑꯗꯨꯛ ꯔꯥꯁꯤ ꯂꯩꯕ ꯁꯛꯇꯝꯗꯣ ꯃꯤꯀꯨꯞꯁꯤꯅ ꯂꯣꯏꯔꯕꯣꯏ ꯈꯜꯂꯤ ꯎꯖꯕ꯫ ꯄꯨꯟꯁꯤꯒꯤ ꯑꯣꯏꯅ ꯂꯥꯞꯊꯣꯛꯈꯤꯒꯗꯧꯒꯨꯝ ꯂꯥꯡꯇꯛꯅꯔꯛꯏ ꯋꯥꯈꯜꯗꯣ꯫ ꯃꯩꯔꯥꯕꯕꯨ ꯌꯦꯡꯅ ꯌꯦꯡꯅ ꯃꯄꯤ ꯏꯔꯥ ꯆꯦꯜꯂꯛꯂꯤ꯫ ꯃꯤꯀꯨꯞꯁꯤꯗ ꯏꯀꯥꯏ ꯈꯪꯗꯕꯤ ꯃꯤꯡꯊꯣꯜ ꯂꯧꯗꯨꯅ ꯃꯆꯤꯟ ꯄꯦꯟꯅ ꯍꯥꯏꯅꯤꯡꯂꯛꯏ, "ꯌꯥꯝꯕꯨꯡ, ꯑꯩ ꯅꯪꯕꯨ ꯊꯃꯣꯏ ꯁꯦꯡꯅ ꯅꯨꯡꯁꯤ" ꯍꯥꯏꯗꯨꯅ꯫ ꯑꯗꯨꯕꯨ ꯅꯤꯡꯉꯣꯜꯒꯤ ꯏꯀꯥꯏꯕꯒꯤ ꯊꯧꯅꯥꯅ ꯍꯦꯟꯈ꯭ꯔꯦ ꯊꯃꯣꯏꯒꯤ ꯅꯤꯡꯉꯥꯏꯗꯒꯤ꯫ ꯃꯩꯔꯥꯕꯕꯨ ꯁꯨꯝ ꯌꯦꯡꯂꯝꯂꯒ ꯃꯃꯥꯏꯗꯨ ꯇꯞꯅ ꯂꯩꯊꯣꯛꯈ꯭ꯔꯦ꯫ ꯈꯪꯉꯤ, ꯍꯣꯡꯈꯤꯕ ꯂꯥꯏꯖꯒꯤ ꯃꯥꯏꯊꯣꯡꯗꯣ꯫ ꯅꯨꯡꯁꯤꯕꯤ ꯃꯥꯒꯤ ꯋꯥꯈꯜꯗꯣ ꯆꯝꯍꯜꯂꯒꯦ ꯈꯟꯅ ꯃꯐꯝꯗ ꯅꯛꯁꯤꯟꯒꯦ ꯍꯦꯛ ꯇꯧꯕꯒ ꯐꯣꯟ ꯑꯃ ꯂꯥꯛꯏ꯫ ꯁꯥꯎꯅꯤꯡ ꯁꯥꯎꯅꯤꯡ ꯄꯣꯀꯦꯠꯇꯒꯤ ꯐꯣꯟꯗꯨ ꯂꯧꯊꯣꯛꯂꯒ ꯇꯧꯔꯛꯂꯤꯕ ꯅꯝꯕꯔꯗꯨ ꯌꯦꯡꯂꯨꯕꯗ ꯂꯤꯟꯗꯥꯒꯤ ꯑꯣꯏꯔꯝꯃꯤ꯫ ꯈꯜꯂꯨꯕꯒ ꯆꯞ ꯆꯥꯟꯅꯔꯕꯗ ꯃꯩꯔꯥꯕ ꯐꯣꯟꯗꯣ ꯁꯥꯎꯅ ꯀꯛꯊꯠꯂꯒ ꯁ꯭ꯋꯤꯆ ꯑꯣꯐ ꯊꯝꯖꯤꯜꯂꯤ꯫ ꯉꯥꯏꯍꯥꯛꯀꯤ ꯃꯇꯨꯡꯗ ꯆꯥꯛꯄꯥꯎꯁꯨ ꯂꯥꯛꯇꯨꯅ ꯃꯌꯥꯝꯗꯣ ꯃꯍꯩ ꯃꯍꯩ ꯄꯨꯜꯂꯔꯦ꯫ ꯂꯤꯌꯣꯒꯤ ꯃꯃꯥꯅ ꯂꯥꯏꯖꯕꯨ ꯃꯐꯤ ꯍꯣꯡꯍꯟꯗꯨꯅ ꯃꯌꯥꯝꯒꯤ ꯃꯔꯛꯇ ꯌꯥꯎꯔꯤ꯫ ꯃꯄꯥ ꯀꯨꯟꯖꯔꯥꯖꯇꯤ ꯌꯥꯏꯁ꯭ꯀꯨꯜꯗ ꯊꯕꯛ ꯑꯃ ꯆꯠꯈꯤꯕꯗꯒꯤ ꯂꯥꯏ ꯇꯤꯟꯒꯤ ꯊꯕꯛꯅ ꯑꯇꯣꯞꯄ ꯕ꯭ꯔꯥꯍꯃꯟ ꯑꯃꯅ ꯇꯧꯔꯦ꯫ ꯂꯤꯌꯣꯅ ꯃꯔꯨ ꯀꯣꯛꯄꯒꯤ ꯏꯀꯥꯏꯅ ꯂꯣꯠꯄ ꯎꯔꯒ ꯔꯣꯕꯔꯠꯀ ꯃꯩꯔꯥꯕꯒꯅ ꯇꯥꯅ ꯇꯥꯅ ꯅꯣꯛꯁꯤꯜꯂꯦ꯫ ꯑꯁꯨꯝꯅ ꯅꯨꯃꯤꯠꯇꯨꯃꯁꯨ ꯍꯧꯈ꯭ꯔꯦ ꯍꯔꯥꯎ ꯍꯔꯥꯎ꯫ ꯃꯌꯥꯝꯒꯤ ꯊꯕꯛ ꯈꯔ ꯌꯥꯎꯔꯝꯂꯒ ꯂꯥꯏꯖ ꯌꯨꯝꯗ ꯍꯟꯅꯕ ꯁꯦꯝ ꯁꯥꯈ꯭ꯔꯦ꯫ ꯑꯣꯇꯣꯗ ꯆꯠꯂꯒꯦ ꯍꯥꯏꯕꯗꯣ ꯅꯨꯄꯥꯗꯨꯅ ꯒꯦꯠꯇ ꯃꯨꯛꯂꯒ ꯂꯦꯞꯇꯨꯅ ꯂꯩꯈ꯭ꯔꯦ, ꯃꯥꯅ ꯊꯤꯟꯒꯅꯤ ꯍꯥꯏꯗꯨꯅ꯫ ꯊꯃꯣꯏꯒꯤ ꯋꯥꯔꯣꯜꯗꯤ ꯇꯝꯊꯣꯛꯅꯗꯅ ꯍꯔꯥꯎ ꯍꯔꯥꯎ ꯋꯥꯔꯤ ꯁꯥꯔꯒ ꯂꯥꯛꯏ꯫ ꯃꯩꯔꯥꯕꯗꯤ ꯂꯥꯏꯖꯕꯨ ꯊꯥꯗꯣꯛꯅꯤꯡꯗꯕꯅ ꯂꯝꯕꯤꯗꯣ ꯄꯪꯀꯣꯏꯗ ꯀꯣꯏꯔꯒ ꯆꯠꯂꯤ꯫ ꯇꯁꯦꯡꯅ ꯂꯥꯏꯖꯕꯨ ꯂꯥꯞꯊꯣꯛꯍꯟꯅꯤꯡꯗꯕ ꯍꯥꯏꯕꯗꯨ ꯑꯣꯏꯔꯛꯂꯦ꯫ ꯑꯗꯨꯕꯨ ꯃꯥꯒꯤ ꯊꯃꯣꯏꯅ ꯃꯅꯤꯡ ꯇꯝꯒꯦ ꯈꯜꯂꯛꯄ ꯃꯤꯀꯨꯞꯇ ꯂꯥꯏꯖꯅ ꯍꯦꯛ ꯍꯦꯛ ꯐꯥꯖꯤꯜꯂꯛꯄꯒꯨꯝ ꯇꯧꯏ꯫ ꯉꯁꯤꯁꯨ ꯊꯝꯂꯝꯃꯤ ꯍꯔꯥꯎ ꯍꯔꯥꯎ꯫ ꯅꯣꯛꯇꯨꯅ ꯆꯠꯈꯤ ꯋꯥꯍꯩ ꯀꯌꯥ ꯍꯥꯏꯅꯗꯨꯅ꯫ ꯃꯩꯔꯥꯕꯅ ꯒꯥꯔꯤ ꯊꯧꯈꯤꯕꯗꯣ ꯃꯤꯠꯌꯦꯡ ꯄꯟꯈꯩ ꯂꯥꯟꯗ꯭ꯔꯤꯐꯥꯎ ꯌꯦꯡꯂꯝꯂꯒ ꯂꯥꯏꯖ ꯒꯦꯠꯇꯨꯗ ꯍꯥꯡꯂꯒ ꯆꯪꯂꯛꯏ꯫ ꯅꯤꯌꯥꯏ ꯆꯜꯂꯕ ꯅꯨꯄꯥ ꯑꯃꯅ ꯃꯅꯨꯡꯗꯒꯤ ꯊꯣꯔꯛꯄꯒ ꯂꯥꯏꯖꯅ ꯆꯪꯂꯛꯄꯒ ꯃꯄꯥ ꯆꯥꯅꯩ꯫ ꯁꯨꯃꯥꯡ ꯃꯆꯤꯗ ꯃꯣꯅꯥꯒꯤ ꯒꯥꯔꯤꯁꯨ ꯈꯥꯝꯂꯤ꯫ ꯀꯅꯥꯅꯣ ꯈꯪꯗꯕꯅ ꯂꯥꯏꯖ ꯅꯨꯄꯥꯗꯨꯗ ꯇꯤꯉꯛ ꯇꯤꯉꯛ ꯌꯦꯡꯉꯤ꯫ ꯎꯈꯤꯕꯒꯨꯝꯗꯤ ꯇꯧꯔꯦ, ꯑꯗꯨꯕꯨ ꯂꯥꯛꯁꯤꯟꯕ ꯉꯝꯗ꯭ꯔꯦ꯫ ꯀꯨꯟꯖꯣ ꯆꯠꯅ ꯆꯠꯅ ꯂꯥꯏꯖꯗ ꯑꯃꯨꯛꯇꯪ ꯌꯦꯡꯂꯝꯃꯤ꯫ ꯃꯔꯧ ꯂꯩꯕ ꯃꯤꯠꯌꯦꯡꯅꯤ꯫ ꯋꯥꯗꯤ ꯉꯥꯡꯗ ꯃꯃꯤꯠꯇꯃꯛ ꯌꯦꯡꯂꯝꯂꯒ ꯈꯣꯡꯂꯩ ꯊꯨꯅ ꯊꯣꯛꯈ꯭ꯔꯦ꯫ ꯅꯨꯄꯥꯗꯨꯒꯤ ꯃꯥꯏꯀꯩ ꯉꯥꯏꯍꯥꯛ ꯌꯦꯡꯂꯝꯂꯒ ꯂꯥꯏꯖ ꯏꯃꯨꯡꯂꯣꯝꯗ ꯑꯃꯨꯛ ꯌꯦꯡꯂꯛꯏ꯫ ꯃꯥꯅ ꯃꯅꯨꯡꯗ ꯍꯥꯊꯨ ꯍꯥꯊꯨ ꯆꯪꯂꯛꯄꯗ ꯃꯣꯅꯥꯅ ꯊꯕꯥꯕꯨ ꯏꯁꯤꯡ ꯄꯤꯊꯛꯂꯝꯃꯤ꯫ ꯋꯥꯗꯤ ꯉꯥꯡꯗ ꯊꯣꯡꯖꯤꯟꯄꯥꯜꯗ ꯂꯦꯞꯂꯒ ꯇꯧꯔꯤꯕ ꯃꯇꯧꯗꯣ ꯉꯥꯏꯍꯥꯛ ꯌꯦꯡꯂꯒ ꯂꯩ꯫ ꯂꯥꯏꯖ ꯂꯦꯞꯂꯤꯕꯗꯣ ꯊꯕꯥꯁꯨ ꯈꯪꯏ, ꯃꯣꯅꯥꯁꯨ ꯎꯏ꯫ ꯃꯆꯥꯗ ꯑꯣꯟꯁꯤꯜꯂꯒ ꯋꯥ ꯉꯥꯡꯂꯛꯇꯦ, ꯍꯥꯏꯐꯦꯠꯇꯃꯛ ꯌꯦꯡꯂꯛꯏ꯫ ꯃꯣꯅꯥꯅ ꯏꯜꯂꯤꯕ ꯏꯁꯤꯡꯗꯣ ꯇꯞꯅ ꯏꯟꯊꯣꯛꯂꯒ ꯍꯧꯒꯠꯇꯨꯅ ꯃꯥꯒꯤ ꯀꯥ ꯆꯪꯈ꯭ꯔꯦ꯫ ꯃꯃꯥꯒꯤ ꯃꯇꯧꯗ ꯂꯥꯏꯖꯕꯨ ꯑꯃꯨꯛꯀ ꯍꯦꯟꯅ ꯃꯤꯄꯥꯏꯍꯜꯂꯤ꯫ ꯋꯥꯍꯪ ꯑꯃꯒ ꯂꯣꯏꯅꯅ ꯃꯣꯅꯥꯗ ꯌꯦꯡꯂꯛꯏ꯫ ꯃꯣꯅꯥꯁꯨ ꯍꯥꯟꯅ ꯃꯥꯕꯨ ꯌꯦꯡꯗꯨꯅ ꯂꯩꯔꯝꯃꯤ꯫ ꯑꯅꯤꯗꯣ ꯋꯥ ꯉꯥꯡꯅꯗꯦ꯫ ꯃꯣꯅꯥꯅ ꯋꯥ ꯉꯥꯡꯗ ꯄ꯭ꯔꯞ ꯄ꯭ꯔꯞ ꯆꯪꯁꯤꯜꯂꯛꯂꯒ ꯂꯥꯏꯖꯒꯤ ꯈꯨꯗꯥꯡꯗꯣ ꯄꯥꯏꯗꯨꯅ ꯆꯤꯡꯏ꯫ ꯏꯉꯛ ꯉꯛꯂꯦ ꯃꯣꯅꯥꯒꯤ ꯃꯇꯧꯗꯣ꯫ ꯃꯥꯁꯨ ꯃꯇꯨꯡ ꯏꯟꯅꯗꯨꯅ ꯃꯥꯒꯤ ꯀꯥ ꯇꯝꯅ ꯂꯥꯛꯏ꯫ ꯐꯃꯨꯡꯗ ꯐꯝꯊꯃꯤꯟꯅꯩ ꯇꯞꯅ꯫ ꯃꯣꯅꯥꯒꯤ ꯃꯇꯧꯗꯣ ꯁꯥꯎꯕ ꯃꯥꯟꯗꯦ꯫ ꯂꯥꯏꯖꯕꯨ ꯉꯥꯏꯍꯥꯛ ꯁꯨꯝ ꯌꯦꯡꯂꯝꯂꯒ ꯇꯞꯂꯞꯅ ꯍꯥꯏꯔꯛꯏ, "ꯅꯪ ꯀꯗꯥꯏ ꯆꯠꯂꯨꯒꯦ?" ꯋꯥꯍꯪꯗꯨ ꯉꯛꯅ ꯊꯣꯛꯏ ꯂꯥꯏꯖꯗ, ꯑꯗꯨꯕꯨ ꯃꯥꯁꯨ ꯈꯨꯝꯃꯤ, "ꯌꯥꯝꯕꯨꯡꯒ ꯗꯥꯂꯤ ꯍꯣꯏ ꯆꯠꯂꯨꯏꯌꯦ꯫" ꯋꯥꯍꯩꯗꯨꯗ ꯃꯣꯅꯥꯗꯣ ꯁꯣꯔ ꯍꯣꯟꯊꯩ꯫ ꯋꯥ ꯉꯥꯡꯗ ꯂꯥꯏꯖꯕꯨ ꯃꯤꯀꯨꯞ ꯈꯔ ꯌꯦꯡꯂꯝꯂꯒ, "ꯅꯪ ꯌꯥꯝꯕꯨꯡꯒ ꯑꯃꯨꯛ ꯍꯟꯅ ꯂꯣꯏꯅꯔꯅꯨ꯫" ꯂꯥꯏꯖ ꯉꯛꯅ ꯌꯦꯡꯉꯤ ꯃꯣꯅꯥꯗ꯫ ꯄꯥꯎꯈꯨꯝ ꯄꯤꯐꯝ ꯈꯪꯗ꯭ꯔꯦ ꯋꯥꯍꯩꯗꯣ꯫ ꯃꯣꯅꯥ ꯇꯞꯅ ꯃꯈꯥ ꯇꯥꯔꯛꯏ, "ꯍꯧꯖꯤꯛ ꯂꯥꯛꯑꯝꯃꯤꯗꯣ ꯂꯤꯟꯗꯥꯒꯤ ꯃꯄꯥ ꯑꯣꯏꯔꯝ ꯃꯥꯜꯂꯦ꯫ ꯇꯥꯊꯤ ꯇꯥꯊꯤꯁꯨ ꯉꯥꯡꯂꯝꯗꯦ꯫ ꯅꯪꯒ ꯌꯥꯝꯕꯨꯡ ꯃꯩꯔꯥꯕꯒꯅ ꯂꯣꯏꯅꯕ ꯃꯁꯤꯅ ꯃꯔꯝ ꯑꯣꯏꯔꯒ ꯃꯥꯏ ꯃꯆꯥꯅꯨꯄꯤꯗꯣ ꯋꯥꯈꯜ ꯂꯩꯅꯥ ꯑꯣꯏꯔꯦ ꯍꯥꯏ꯫ ꯌꯥꯝꯕꯨꯡꯅꯁꯨ ꯃꯆꯥꯅꯨꯄꯤꯒꯤ ꯈꯜꯂꯦ, ꯑꯗꯨꯕꯨ ꯅꯪꯅ ꯃꯔꯝ ꯑꯣꯏꯔꯒ ꯃꯆꯥꯗ ꯅꯨꯡꯁꯤ ꯃꯤꯠꯌꯦꯡ ꯌꯦꯡꯕꯤꯗ꯭ꯔꯦ ꯍꯥꯏꯗꯨꯅ ꯋꯥꯀꯠꯂꯝꯃꯤ꯫ ꯅꯪꯕꯨ ꯋꯥꯔꯛꯄꯤꯌꯨ ꯍꯥꯏꯗꯨꯅ ꯏꯃꯥꯗ ꯆꯦꯠꯅ ꯍꯥꯏꯔꯝꯃꯤ꯫" ꯋꯥꯍꯩꯁꯤꯡꯗꯨ ꯇꯥꯔꯒ ꯂꯥꯏꯖ ꯈꯪꯁꯥꯎ ꯁꯥꯎꯅꯤꯡꯂꯛꯏ꯫ ꯃꯥꯅ ꯁꯥꯎꯅꯤꯡꯂꯤꯕꯗꯣ ꯑꯇꯩ ꯀꯔꯤꯒꯤ ꯅꯠꯇꯦ, ꯃꯃꯥꯕꯨ ꯎꯁꯤꯠꯇꯅ ꯃꯆꯥ ꯋꯥꯔꯛꯄꯤꯌꯨ ꯍꯥꯏꯔꯝꯃꯤ ꯇꯥꯕꯗ ꯁꯥꯎꯅꯤꯡꯕꯅꯤ꯫ ꯑꯁꯥꯎꯕꯗꯣ ꯐꯥꯊꯈ꯭ꯔꯦ꯫ ꯄꯥꯎꯈꯨꯝ ꯑꯣꯏꯅ ꯈꯨꯝꯂꯛꯏ ꯇꯞꯅ, "ꯑꯗꯨ ꯈꯛꯇꯔꯥ?" ꯃꯣꯅꯥ ꯂꯥꯏꯖꯕꯨ ꯀꯤꯔꯨꯞ ꯌꯦꯡꯂꯒ ꯈꯨꯝꯃꯤ, "ꯏꯃꯨꯡ ꯑꯅꯤꯒꯤ ꯌꯥꯅꯕꯁꯨ ꯂꯩ꯫ ꯃꯁꯤꯗ ꯅꯪꯅ ꯃꯔꯝ ꯑꯣꯏꯔꯒ ꯑꯍꯜ ꯃꯁꯦꯜꯒꯤ ꯋꯥꯔꯤꯗ ꯀꯥꯏꯍꯟꯒꯗꯧꯔꯦꯅ ꯇꯠꯇꯅ ꯍꯥꯏꯔꯝꯃꯤ꯫ ꯃꯁꯤꯅ ꯑꯆꯨꯝꯕ ꯑꯣꯏꯔꯕ, ꯂꯥꯏꯖꯥ, ꯅꯪ ꯌꯥꯃꯨꯡꯗꯒꯤ ꯂꯥꯞꯊꯣꯛꯎ꯫ ꯅꯪꯕꯨ ꯀꯅꯥ ꯂꯩꯇ꯭ꯔꯕꯒꯨꯝ ꯃꯈꯣꯏꯅ ꯇꯠꯇꯅ ꯂꯥꯛꯆꯕꯁꯦ ꯑꯩ ꯌꯦꯡꯂꯒ ꯂꯩꯕ ꯉꯝꯃꯛꯇ꯭ꯔꯦ꯫" ꯂꯥꯏꯖꯥ ꯁꯥꯎꯔꯛꯇ꯭ꯔꯦ꯫ ꯃꯣꯅꯥꯕꯨ ꯌꯦꯡꯂꯒ ꯅꯣꯛꯃꯤ ꯅꯣꯛꯃꯤ ꯇꯧꯔꯛꯏ꯫ "ꯑꯩꯅ ꯁꯣꯏꯔꯨꯕꯒꯤꯅꯤ꯫ ꯑꯩꯅ ꯂꯥꯜꯂꯨꯕꯒꯤꯅꯤ, ꯃꯣꯅꯥ꯫ ꯏꯃꯥꯗ ꯊꯥꯔꯝꯕ ꯈꯣꯟꯗꯨꯒꯤꯗꯃꯛꯇꯤ ꯑꯩ ꯆꯞ ꯆꯥꯕ ꯄꯥꯎꯈꯨꯝ ꯃꯈꯣꯏꯗ ꯄꯤꯈꯤꯅꯤ꯫ ꯑꯗꯨꯕꯨ ꯃꯣꯅꯥ, ꯑꯩꯁꯨ ꯏꯔꯥꯜ ꯂꯩꯔꯕ ꯃꯤꯁꯛꯅꯤ꯫ ꯃꯤꯄꯣꯠ ꯍꯨꯒꯦ ꯈꯜꯂꯨꯕ ꯍꯨꯔꯥꯟꯕꯤ ꯑꯩꯕꯨ ꯆꯩꯔꯝꯕꯗ ꯑꯩ ꯀꯔꯤꯁꯨ ꯅꯨꯡꯉꯥꯏꯇꯕ ꯄꯣꯛꯂꯣꯏ꯫ ꯑꯩꯒꯤꯁꯨ ꯏꯔꯥꯜ ꯂꯩ꯫ ꯃꯣꯅꯥ, ꯑꯩ ꯏꯔꯥꯜ ꯂꯩꯌꯦ꯫" ꯍꯟꯗꯛꯃꯨꯛꯇꯤ ꯃꯣꯅꯥꯗꯣ ꯈꯣꯟ ꯈꯟꯖꯤꯠ ꯀꯟꯈꯠꯂꯛꯏ꯫ "ꯃꯆꯥꯅꯨꯄꯤ ꯇꯧꯉꯝꯕꯤꯗꯨꯅ ꯋꯥꯈꯜ ꯂꯩꯅꯥ ꯅꯥꯔꯒ ꯅꯪꯒꯤ ꯀꯔꯤ ꯅꯔꯥꯜꯅꯣ? ꯍꯥ? ꯅꯪꯒꯤ ꯀꯔꯤ ꯅꯔꯥꯜꯅꯣ?" ꯋꯥꯍꯪꯗꯨ ꯂꯥꯏꯖꯒꯤ ꯃꯐꯝꯗ ꯏꯀꯥꯏꯕ ꯄꯤꯕ ꯑꯣꯏꯅ ꯊꯣꯛꯂꯦ꯫ ꯆꯤꯝꯕꯥꯜꯗ ꯃꯣꯃꯣꯟ ꯅꯣꯛꯂꯕꯁꯨ ꯃꯤꯠꯁꯅꯥꯗꯨꯗꯤ ꯄꯤꯔꯥꯡꯇꯅ ꯊꯨꯝꯃꯠꯂꯛꯂꯦ꯫ ꯃꯇꯥꯔꯣꯏ ꯆꯥꯟꯅꯕꯤ ꯃꯉꯣꯟꯗ ꯀꯔꯤ ꯑꯔꯣꯠꯄꯕꯨ ꯊꯝꯒꯅꯤ? ꯃꯤꯠꯁꯅꯥꯗ ꯄꯤ ꯏꯔꯥ ꯆꯦꯟ, ꯆꯤꯝꯕꯥꯜꯗ ꯅꯣꯛꯅ ꯄꯥꯎꯈꯨꯝ ꯄꯤꯔꯛꯏ ꯇꯞꯂꯞꯅ꯫ "ꯑꯩ ꯌꯥꯝꯕꯨꯡꯕꯨ ꯊꯃꯣꯏ ꯁꯦꯡꯅ ꯅꯨꯡꯁꯤꯔꯨꯔꯦ꯫ ꯃꯣꯅꯥ, ꯑꯩ ꯃꯥꯕꯨ ꯅꯨꯡꯁꯤꯔꯨꯔꯦ꯫ ꯃꯁꯤꯅꯤ ꯑꯩꯒꯤ ꯏꯔꯥꯜ꯫ ꯏꯁꯥꯅ ꯌꯥꯅ ꯂꯪꯖꯈ꯭ꯔꯕ ꯏꯔꯥꯜ꯫" ꯋꯥꯍꯩꯗꯨ ꯇꯥꯕꯗ ꯃꯣꯅꯥ ꯂꯥꯏꯖꯕꯨ ꯅꯨꯡꯉꯥꯏꯇꯅ ꯌꯦꯡꯂꯛꯏ꯫ ꯂꯥꯏꯖꯁꯨ ꯈꯣꯟꯖꯦꯜ ꯅꯤꯛꯅ ꯃꯈꯥ ꯇꯥꯔꯛꯏ꯫ "ꯑꯩꯒꯤ ꯑꯣꯏꯕ ꯌꯥꯔꯔꯣꯏ ꯈꯪꯅ ꯈꯪꯅ ꯃꯥꯕꯨ ꯑꯩꯒꯤ ꯑꯣꯏꯅꯤꯡꯂꯨꯕ ꯑꯅꯝ ꯀꯟꯕ ꯊꯃꯣꯏꯁꯤꯅ ꯌꯦꯡꯁꯤꯟꯅꯗ ꯁꯥꯗꯨꯅ ꯃꯥꯕꯨ ꯂꯣꯟꯅ ꯂꯣꯟꯅ ꯌꯦꯡꯖꯕ꯫ ꯑꯩꯒꯤ ꯄꯤꯔꯥꯡꯒꯤ ꯊꯣꯡ ꯊꯤꯡꯕꯤꯈꯤꯕꯁꯨ ꯌꯥꯝꯕꯨꯡꯅꯦ꯫ ꯑꯩꯅ ꯑꯋꯥꯕ ꯇꯥꯔꯕ ꯃꯤꯀꯨꯞ ꯈꯨꯗꯤꯡ ꯏꯃꯥꯡꯗ ꯂꯦꯞꯇꯨꯅ ꯅꯪꯒꯤꯗꯃꯛ ꯑꯩ ꯂꯩ ꯍꯥꯏꯗꯨꯅ ꯂꯦꯞꯈꯤꯕꯁꯨ ꯌꯥꯝꯕꯨꯡꯅꯦ꯫ ꯏꯀꯥꯏꯕ ꯅꯪꯕ ꯃꯤꯀꯨꯞ ꯀꯌꯥꯁꯨ ꯑꯩꯒꯤ ꯈꯨꯗꯥꯡ ꯄꯥꯏꯗꯨꯅ ꯄꯨꯔꯒ ꯃꯊꯥꯗ ꯀꯣꯟꯁꯤꯟꯗꯨꯅ ꯊꯦꯝꯕꯤꯈꯤꯕ꯫ ꯄꯨꯟꯁꯤꯒꯤ ꯄꯣꯠꯂꯨꯝꯅ ꯅꯟꯗꯨꯅ ꯍꯤꯡꯂꯤꯕꯤ ꯑꯩꯕꯨ ꯃꯥꯒꯤ ꯑꯉꯥꯎꯕ ꯃꯇꯧꯗ ꯃꯣꯃꯣꯟ ꯃꯤꯅꯣꯛ ꯇꯝꯍꯟꯈꯤꯕꯁꯨ ꯌꯥꯝꯕꯨꯡꯅꯦ꯫ ꯆꯤꯝꯕꯥꯜꯗꯅ ꯇꯊꯤ ꯇꯊꯤ ꯉꯥꯡ, ꯊꯃꯣꯏꯗ ꯃꯥꯕꯨ ꯅꯨꯡꯁꯤꯕꯒꯤ ꯃꯩꯒꯤ ꯆꯤꯡ꯫ ꯃꯥꯒꯤ ꯃꯇꯧ ꯀꯌꯥꯗ ꯑꯩ ꯌꯥꯝꯕꯨꯡꯕꯨ ꯅꯨꯡꯁꯤꯔꯨꯔꯦ꯫ ꯏꯅꯥꯛꯇꯒꯤ ꯂꯥꯞꯈꯤꯅꯤ ꯈꯪꯅ ꯈꯪꯅ ꯃꯥꯕꯨ ꯐꯥꯖꯤꯟꯗꯨꯅ ꯊꯝꯅꯤꯡꯂꯨꯔꯦ꯫ ꯃꯤꯒꯤꯅꯤ ꯈꯪꯂꯕ ꯃꯥꯕꯨ ꯑꯩꯒꯤ ꯑꯣꯏꯅꯤꯡꯂꯨꯔꯦ ꯃꯣꯅꯥ꯫ ꯑꯩ ꯌꯥꯝꯕꯨꯡꯕꯨ ꯅꯨꯡꯁꯤꯔꯨꯔꯦ꯫" ꯋꯥꯍꯩꯁꯤꯡꯗꯨ ꯍꯥꯏꯅ ꯍꯥꯏꯅ ꯂꯥꯏꯖꯥ ꯊꯃꯣꯏ ꯄꯦꯟꯅ ꯀꯞꯊꯣꯔꯛꯂꯦ꯫ ꯃꯥꯒꯤ ꯃꯇꯧ ꯎꯕꯗ ꯃꯣꯅꯥꯁꯨ ꯀꯞꯂꯦ꯫ ꯀꯞꯅ ꯀꯞꯅ ꯆꯪꯁꯤꯟꯗꯨꯅ ꯂꯥꯏꯖꯥꯕꯨ ꯀꯣꯟꯁꯤꯟꯕꯤ꯫ ꯑꯗꯨꯕꯨ ꯂꯥꯏꯖꯥꯗꯤ ꯀꯞꯄ ꯂꯦꯞꯈꯤꯗ꯭ꯔꯦ꯫ ꯍꯦꯟꯅ ꯑꯗꯨꯝ ꯆꯥꯛꯅ ꯀꯞꯂꯒ ꯃꯈꯥ ꯇꯥꯔꯛꯏ꯫ "ꯌꯥꯝꯕꯨꯡꯗꯣ ꯑꯉꯥꯎꯕꯅꯤ ꯃꯣꯅꯥ꯫ ꯅꯨꯡꯁꯤ ꯏꯪꯒꯤꯠ ꯈꯪꯗꯕ ꯑꯉꯥꯎꯕꯅꯤ꯫ ꯉꯥꯡꯅꯤꯡꯕꯇ ꯉꯥꯡꯕꯅꯤ, ꯃꯥꯅ ꯇꯧꯅꯤꯡꯕꯗ ꯇꯧꯕꯅꯤ꯫ ꯑꯩꯒꯤ ꯊꯃꯣꯏꯁꯦ ꯃꯥꯅ ꯈꯪꯕꯤꯔꯔꯣꯏꯀꯣ꯫ ꯑꯩ ꯃꯉꯣꯟꯗꯒꯤ ꯂꯥꯞꯊꯣꯛꯑꯅꯤꯀꯣ꯫ ꯑꯩꯅ ꯃꯥꯕꯨ ꯅꯨꯡꯁꯤꯕꯁꯦ ꯈꯪꯗꯅ ꯑꯗꯨꯝ ꯂꯣꯏꯈ꯭ꯔꯅꯤꯀꯣ꯫ ꯃꯥꯗꯤ ꯆꯦ ꯂꯤꯟꯗꯥ ꯌꯥꯝ ꯅꯨꯡꯁꯤ ꯍꯥꯏꯕꯅꯤ꯫ ꯃꯥꯅ ꯑꯩꯕꯨ ꯀꯩꯁꯨ ꯅꯨꯡꯁꯤꯕꯤꯔꯝꯃꯣꯏꯀꯣ꯫ ꯃꯇꯝ ꯈꯔ ꯈꯛꯀꯤ ꯑꯩꯕꯨ ꯑꯁꯨꯛ ꯂꯨꯅ ꯂꯣꯏꯅꯖꯕꯒꯤ ꯋꯥꯅꯤ꯫ ꯑꯩꯕꯨ ꯅꯨꯡꯁꯤꯔꯝꯂꯣꯏꯀꯣ ꯃꯣꯅꯥ꯫" ꯇꯧꯐꯝ ꯈꯪꯗ꯭ꯔꯦ, ꯊꯦꯝꯐꯝ ꯈꯪꯗ꯭ꯔꯦ꯫ ꯂꯥꯏꯖꯥꯒꯤ ꯃꯀꯣꯛꯇ ꯇꯞꯅ ꯇꯞꯅ ꯅꯥꯟꯊꯕꯤꯔꯒ ꯀꯞꯂꯤ ꯀꯞꯂꯤ ꯊꯦꯝꯂꯤ ꯃꯥꯁꯨ꯫ "ꯇꯣꯛꯑꯣ ꯂꯥꯏꯖꯥ, ꯀꯞꯀꯅꯨ꯫ ꯅꯁꯥꯗꯣ ꯌꯥꯝ ꯋꯥꯔꯅꯤ꯫ ꯀꯞꯀꯅꯨ꯫" ꯀꯨꯟꯖꯨ ꯍꯜꯂꯛꯄꯒ ꯃꯆꯥꯒꯤ ꯀꯥꯗ ꯆꯪꯂꯛꯏ꯫ ꯔꯥꯅꯤꯅ ꯆꯥꯛ ꯆꯥꯅꯕ ꯃꯆꯥꯕꯨ ꯊꯦꯝꯂꯤꯕꯗꯣ ꯎꯕꯗ ꯉꯥꯏꯍꯥꯛ ꯂꯦꯞꯂꯒ ꯌꯦꯡꯉꯤ꯫ ꯔꯥꯅꯤ ꯇꯞꯅ, "ꯏꯆꯥꯊꯣꯏ, ꯅꯪꯕꯨ ꯅꯍꯥꯟꯗꯒꯤ ꯆꯥꯛ ꯃꯔꯨ ꯑꯃꯠꯇꯁꯨ ꯆꯥꯔꯛꯇ꯭ꯔꯤ꯫ ꯁꯦ, ꯉꯁꯤꯗꯤꯅꯦ ꯈꯔ ꯆꯥꯁꯤꯟꯁꯤ, ꯅꯁꯥꯗꯣ ꯌꯥꯔꯔꯣꯏ ꯃꯤ꯫" ꯍꯥꯏꯁꯨ ꯍꯥꯏꯕꯅꯤ, ꯅꯣꯡꯃ ꯅꯤꯅꯤꯁꯤꯗ ꯂꯤꯟꯗꯥ ꯑꯗꯨꯛꯀꯤ ꯃꯇꯤꯛ ꯁꯣꯛꯆꯤꯟꯈ꯭ꯔꯦ꯫ ꯆꯥꯎ ꯊꯛꯑꯣ ꯍꯥꯏꯕ ꯌꯥꯗꯅ ꯀꯞꯇꯨꯅ ꯑꯗꯨꯃꯛ ꯂꯩꯔꯕꯅꯤ꯫ ꯑꯗꯨꯕꯨ ꯍꯧꯖꯤꯛꯁꯨ ꯑꯅꯝ ꯀꯟꯗꯨꯅ ꯆꯥꯔꯣꯏ ꯍꯥꯏꯔꯤ꯫ "ꯑꯩ ꯏꯊꯟꯗ ꯇꯨꯃꯤꯟ ꯂꯩꯖꯒꯦ꯫" ꯂꯤꯟꯗꯥ ꯃꯃꯥꯏꯗꯣ ꯇꯞꯅ ꯂꯩꯊꯣꯔꯛꯂꯒ ꯃꯃꯥꯗ ꯑꯣꯟꯁꯤꯜꯂꯒ ꯈꯣꯟꯖꯦꯜ ꯅꯤꯛꯅ ꯀꯧꯔꯛꯏ, "ꯏꯃꯥ!" ꯃꯆꯥꯒꯤ ꯃꯇꯧꯗ ꯔꯥꯅꯤꯁꯨ ꯃꯄꯤ ꯏꯔꯥ ꯆꯦꯜꯂꯗꯨꯅ ꯈꯨꯝꯃꯤ, "ꯍꯥꯎꯅꯦ, ꯏꯃꯥ ꯂꯩꯌꯦ, ꯏꯃꯥꯗ ꯍꯥꯏꯌꯨ꯫" "ꯑꯩꯁꯤ ꯌꯥꯝ ꯐꯠꯇ꯭ꯔꯕꯣ? ꯏꯆꯥꯊꯣꯏ꯫" ꯂꯤꯟꯗꯥ ꯈꯣꯟꯖꯦꯜꯗꯣ ꯍꯦꯟꯅ ꯅꯤꯛꯂꯒ ꯃꯈꯥ ꯇꯥꯔꯛꯏ, "ꯃꯩꯔꯥꯕꯅ ꯑꯩꯒꯤ ꯅꯥꯛꯇ ꯅꯣꯡꯃꯇ ꯂꯥꯛꯇ꯭ꯔꯤꯁꯦ ꯑꯩꯁꯦ ꯌꯥꯝ ꯐꯠꯇ꯭ꯔꯕꯣ ꯏꯃꯥ? ꯑꯩ ꯃꯐꯝꯗ ꯀꯌꯥꯔꯛ ꯂꯥꯜꯂꯦ ꯍꯥꯏꯖꯈꯤꯕꯅꯤ, ꯑꯗꯨꯕꯨ ꯃꯥꯅ ꯇꯥꯕꯤꯗ꯭ꯔꯤꯁꯦ ꯀꯩꯒꯤꯅꯣ? ꯑꯩꯁꯦ ꯌꯥꯝ ꯐꯠꯇꯕ꯭ꯔꯥ? ꯃꯥꯅ ꯑꯩꯕꯨ ꯏꯟꯊꯣꯛꯂꯤꯁꯦ ꯀꯩꯒꯤꯅꯣ? ꯑꯩ ꯃꯥꯕꯨ ꯎꯅꯤꯡꯉꯤ꯫ ꯃꯥꯅ ꯑꯩꯕꯨ ꯍꯟꯅ ꯌꯦꯡꯗꯕꯁꯦ ꯑꯩ ꯌꯥꯝ ꯋꯥꯏ ꯏꯃꯥ꯫" "ꯏꯆꯥꯕꯨ ꯀꯅꯥꯅ ꯏꯟꯊꯣꯛꯂꯦ ꯍꯥꯏꯔꯒꯦ? ꯊꯕꯛ ꯆꯤꯟꯕꯒꯤꯅꯦ ꯂꯥꯛꯇꯕ ꯑꯣꯏꯔꯝꯒꯅꯤꯁꯦ꯫ ꯅꯪꯒꯤ ꯄꯥꯕꯨꯡ ꯌꯥꯏꯁ꯭ꯀꯨꯜꯅꯁꯨ ꯏꯆꯥꯕꯨ ꯃꯃꯧ ꯑꯣꯏꯒꯅꯤ ꯍꯥꯏꯔꯤꯕꯗꯨꯗꯤ ꯏꯆꯥꯅ ꯅꯤꯡꯕ ꯊꯨꯡꯂꯗꯣꯏꯅꯤ꯫ ꯁꯦ, ꯀꯩꯁꯨ ꯈꯜꯂꯨꯅꯨꯗ, ꯅꯪ ꯕꯕꯥꯒ ꯏꯃꯥꯒ ꯂꯩꯔꯤꯁꯤꯗꯤ꯫ ꯅꯥꯕ ꯍꯦꯛ ꯐꯕꯒꯅꯦ ꯏꯆꯥꯕꯨ ꯆꯥꯎꯅ ꯂꯨꯍꯣꯡꯗꯣꯏꯕ꯫" ꯂꯤꯟꯗꯥ ꯍꯦꯟꯅ ꯍꯦꯟꯅ ꯀꯞꯂꯛꯏ꯫ "ꯃꯩꯔꯥꯕꯅ ꯑꯩꯕꯨ ꯄꯥꯝꯗꯦ ꯏꯃꯥ꯫ ꯅꯣꯏꯅ ꯑꯩꯕꯨ ꯍꯔꯥꯎꯅꯕ ꯄꯪꯍꯥꯏ ꯍꯥꯏꯖꯤꯟꯕꯅꯤ꯫ ꯃꯥꯅ ꯑꯩꯕꯨ ꯄꯥꯝꯗꯦ꯫ ꯑꯩꯕꯨ ꯁꯣꯏꯗꯅ ꯁꯥꯎꯒꯅꯤ꯫ ꯑꯩ ꯂꯥꯜꯂꯦ ꯍꯥꯏꯌꯨ ꯃꯩꯔꯥꯕꯗ꯫ ꯑꯩꯅ ꯊꯃꯣꯏ ꯁꯦꯡꯅ ꯂꯥꯜꯂꯦ ꯍꯥꯏꯕꯤꯌꯨ ꯏꯃꯥ꯫ ꯑꯩ ꯃꯥꯕꯨ ꯅꯨꯡꯁꯤꯔꯛꯄꯒꯨꯝ ꯇꯧꯏ꯫ ꯑꯩ ꯂꯥꯜꯂꯦ ꯍꯥꯏꯌꯨ ꯏꯃꯥ꯫" ꯃꯆꯥꯅ ꯀꯞꯄꯗꯣ ꯌꯦꯡꯕ ꯉꯝꯂꯛꯇ꯭ꯔꯦ꯫ ꯔꯥꯅꯤ ꯃꯈꯨꯠ ꯑꯗꯨꯅ ꯃꯆꯥꯕꯨ ꯀꯣꯟꯁꯤꯟꯕꯤ꯫ ꯀꯨꯟꯖꯣꯁꯨ ꯑꯗꯨ ꯃꯉꯥꯏ ꯈꯣꯡꯀꯥꯞ ꯑꯃꯠꯇ ꯆꯪꯁꯤꯟꯕ ꯉꯝꯗ ꯃꯥꯏ ꯂꯩꯗꯨꯅ ꯇꯨꯃꯤꯟ ꯂꯩꯊꯣꯛꯈ꯭ꯔꯦ꯫ ꯔꯥꯅꯤꯅ ꯃꯆꯥꯒꯤ ꯀꯣꯛꯇ ꯇꯞꯅ ꯇꯞꯅ ꯅꯥꯟꯊꯕꯤ꯫ "ꯁꯦ, ꯀꯞꯂꯅꯨ꯫ ꯏꯃꯥ ꯆꯥꯛ ꯏꯟꯒꯦ꯫ ꯆꯥꯛ ꯃꯌꯥꯝ ꯆꯥꯔꯒꯅꯦ, ꯁꯦ, ꯋꯥꯈꯜꯗꯣ ꯅꯨꯡꯉꯥꯏꯕ ꯈꯜꯂꯒ ꯂꯩꯗꯧꯅꯤ꯫ ꯂꯨꯍꯣꯡꯉꯝꯗꯥꯏꯁꯤꯗ ꯏꯆꯥ ꯃꯁꯥ ꯁꯣꯟꯕ ꯌꯥꯗꯦ꯫ ꯁꯦ, ꯆꯥꯛ ꯏꯟꯒꯦ꯫ ꯅꯥꯕ ꯊꯨꯅ ꯐꯔꯒꯅꯦ, ꯏꯃꯥ ꯏꯆꯥ ꯂꯨꯍꯣꯡꯕꯒꯤ ꯋꯥ ꯈꯟꯅꯗꯧꯔꯤꯕꯅꯤ꯫ ꯏꯆꯥꯅ ꯄꯥꯝꯖꯕ ꯈꯨꯗꯤꯡ ꯏꯃꯥꯅ ꯄꯤꯒꯅꯤ꯫ ꯏꯆꯥꯒꯤ ꯑꯋꯣꯡ ꯑꯋꯣꯟ ꯆꯥꯎꯅ ꯇꯝꯂꯒ ꯃꯩꯔꯥꯕꯒ ꯆꯥꯎꯅ ꯂꯨꯍꯣꯡꯗꯧꯔꯤꯕꯅꯤ꯫ ꯏꯃꯥ ꯍꯣꯏ ꯑꯁꯨꯛ ꯌꯥꯝ ꯂꯩꯔꯤꯁꯤꯗꯤ꯫ ꯁꯦ, ꯆꯥꯛ ꯆꯥꯅꯕ ꯇꯧꯁꯤ꯫" ꯃꯃꯥꯅ ꯑꯗꯨ ꯌꯧꯅ ꯍꯥꯏꯔꯕꯗ ꯂꯤꯟꯗꯥ ꯀꯞꯂꯝꯕ ꯇꯣꯛꯂꯒ ꯍꯥꯏꯔꯛꯏ, "ꯏꯃꯥ, ꯃꯩꯔꯥꯕꯒ ꯑꯩꯒ ꯑꯁꯦꯡꯕꯒꯤ ꯂꯨꯍꯣꯡꯕꯤꯒꯗ꯭ꯔꯥ?" ꯔꯥꯅꯤ ꯇꯞꯅ ꯅꯣꯛꯂꯒ, "ꯁꯣꯏꯗꯅ ꯍꯣꯡꯗꯣꯏꯅꯤ꯫ ꯁꯅꯥꯈ꯭ꯌꯥꯅꯁꯨ ꯃꯆꯤꯟꯅ ꯊꯣꯛꯅ ꯅꯪꯕꯨ ꯅꯃꯧ ꯑꯣꯏꯖꯔꯒꯦ ꯍꯥꯏꯔꯤꯗꯨꯗꯤ꯫" ꯋꯥꯍꯩꯗꯨ ꯇꯥꯕꯗ ꯂꯤꯟꯗꯥ ꯅꯣꯛꯐꯦꯠ ꯇꯧꯔꯛꯏ꯫ ꯃꯃꯥꯒꯤ ꯃꯊꯥꯗꯒꯤ ꯇꯞꯅ ꯊꯣꯔꯛꯂꯒ ꯅꯣꯛꯃꯤ ꯅꯣꯛꯃꯤ ꯍꯥꯏꯔꯛꯏ ꯇꯞꯅ, "ꯑꯩ ꯆꯥꯛ ꯆꯥꯒꯦ ꯏꯃꯥ꯫" ꯋꯥꯗꯨ ꯇꯥꯕꯗ ꯔꯥꯅꯤ ꯀꯞꯅꯣꯛ ꯇꯧꯔꯒ ꯍꯥꯊꯨ ꯍꯥꯊꯨ ꯆꯥꯛꯇꯨ ꯏꯟꯅꯕ ꯁꯦꯝ ꯁꯥꯏ꯫ ꯑꯉꯛꯄꯅꯤ ꯃꯤꯑꯣꯏꯕꯒꯤ ꯄꯨꯛꯅꯤꯡ ꯋꯥꯈꯜ꯫ ꯃꯤꯠꯅ ꯎꯕꯅ ꯑꯆꯨꯝꯕꯅꯤ, ꯊꯃꯣꯏꯗ ꯂꯩꯔꯤꯕ ꯁꯛꯇꯝꯗꯨꯗꯤ ꯀꯅꯥꯅꯁꯨ ꯀꯨꯞꯊꯅ ꯌꯦꯡꯂꯨꯗꯦ꯫ ꯂꯥꯟꯗꯤ ꯂꯣꯏꯕ ꯅꯥꯏꯗꯦ, ꯑꯃ ꯅꯠꯇ꯭ꯔꯒ ꯑꯃ ꯅꯣꯡꯃꯒꯤ ꯂꯦꯞꯄ ꯀꯧꯕ ꯅꯥꯏꯗꯦ꯫ ꯉꯔꯥꯡ ꯑꯍꯤꯡ ꯇꯨꯝꯗꯅ ꯀꯞꯂꯨꯕꯅꯔ ꯂꯥꯏꯖꯥ ꯉꯁꯤꯗꯤ ꯃꯁꯥꯗꯣ ꯀꯥ ꯍꯦꯟꯅ ꯁꯣꯟꯊꯩ꯫ ꯆꯔꯥ ꯍꯦꯜꯂꯨꯕꯅꯔ ꯃꯀꯣꯛꯇꯨꯁꯨ ꯏꯉꯥꯎ ꯉꯥꯎꯏ꯫ ꯁꯣꯔꯗꯨꯁꯨ ꯆꯅꯤꯡ ꯇꯥꯅ ꯍꯣꯟꯕ ꯉꯝꯗꯕꯒꯨꯝ ꯅꯤꯡꯁꯥ ꯁꯣꯔ ꯇꯠꯇꯅ ꯍꯣꯜꯂꯤ꯫ ꯉꯁꯤꯒꯤ ꯅꯨꯃꯤꯠꯇ ꯃꯥ ꯌꯨꯝꯗꯒꯤ ꯆꯠꯊꯣꯛꯅꯤꯡꯗꯦ꯫ ꯀꯔꯤꯒꯨꯝꯕ ꯑꯃꯅ ꯐꯥꯕꯒꯨꯝ ꯇꯧꯔꯤ꯫ ꯆꯠꯈꯤꯅꯨ ꯍꯥꯏꯗꯨꯅ ꯈꯥꯝꯂꯤ ꯁꯛ ꯎꯗꯕ ꯈꯣꯟꯖꯦꯜ ꯑꯃꯅ꯫ ꯑꯗꯨꯕꯨ ꯉꯁꯤ ꯃꯩꯔꯥꯕꯒ ꯎꯅꯗꯕ ꯌꯥꯗꯦ ꯈꯟꯅ ꯇꯧꯒꯗꯕ ꯃꯊꯧꯁꯤꯡꯗꯣ ꯊꯨꯅ ꯂꯣꯏꯁꯤꯜꯂꯤ꯫ ꯀꯦꯔꯤ ꯕꯦꯒ ꯃꯌꯥꯏ ꯆꯟꯅ ꯆꯥꯎꯕ ꯑꯃꯨꯕ ꯑꯃꯗ ꯅꯣꯡꯃ ꯃꯩꯔꯥꯕꯅ ꯊꯝꯂꯝꯕ ꯖꯦꯀꯦꯠꯀ ꯐꯣꯟꯒꯗꯣ ꯇꯞꯅ ꯍꯥꯞꯆꯤꯜꯂꯤ꯫ ꯖꯦꯀꯦꯠꯇꯨꯗ ꯇꯞꯅ ꯅꯥꯜꯂꯒ ꯂꯥꯏꯖꯥ ꯋꯥꯈꯜꯗ ꯈꯜꯂꯤ꯫ ꯆꯤꯝꯕꯥꯜꯗ ꯃꯣꯃꯣꯟ ꯅꯣꯛꯂꯒ, "ꯇꯁꯦꯡꯅ ꯑꯉꯥꯎꯕꯅꯤ ꯅꯪꯁꯦ꯫ ꯑꯁꯨꯛ ꯀꯨꯏꯕꯁꯦ ꯅꯣꯡꯃꯇ ꯅꯤꯡꯁꯤꯡꯂꯛꯇꯦ꯫" ꯆꯤꯝꯕꯥꯜꯗ ꯅꯣꯛꯂꯕꯁꯨ ꯂꯥꯏꯖꯥ ꯊꯃꯣꯏꯗꯗꯤ ꯄꯤꯔꯥ ꯆꯦꯜꯂꯛꯂꯦ꯫ ꯑꯗꯨꯕꯨ ꯑꯋꯥꯕ ꯏꯍꯨꯜꯗꯣ ꯐꯥꯖꯤꯜꯂꯒ ꯁꯣꯔꯗꯨ ꯇꯞꯅ ꯑꯣꯟꯊꯣꯛꯏ꯫ ꯃꯣꯟ ꯃꯈꯥꯗ ꯂꯩꯔꯤꯕ ꯃꯩꯔꯥꯕꯅ ꯄꯤꯕ ꯃꯥꯒꯤ ꯐꯣꯟꯗꯨ ꯂꯧꯔꯒ ꯕꯦꯒꯇꯨꯗ ꯑꯃꯨꯛ ꯍꯥꯞꯆꯤꯜꯂꯤ꯫ ꯇꯦꯕꯜ ꯃꯆꯥꯗꯨꯗ ꯆꯦꯛꯁꯤꯟꯅ ꯊꯝꯂꯤꯕ ꯃꯩꯔꯥꯕꯒꯤ ꯇꯨꯄꯤꯗꯨꯃꯁꯨ ꯂꯧꯔꯒ ꯕꯦꯒꯇꯨꯗ ꯍꯥꯞꯆꯤꯜꯂꯤ꯫ ꯄꯨꯝꯂꯣꯏ ꯂꯣꯏꯔꯕꯗ ꯂꯥꯏꯖꯥ ꯀꯦꯔꯤ ꯕꯦꯒꯇꯣ ꯄꯥꯏꯗꯨꯅ ꯇꯞꯅ ꯍꯧꯒꯠꯂꯛꯏ꯫ ꯀꯔꯤ ꯆꯤꯠꯊꯕ ꯌꯥꯎꯒꯦ ꯈꯟꯅ ꯑꯀꯣꯏꯕꯗꯨ ꯌꯦꯡꯂꯤ꯫ ꯑꯗꯨꯕꯨ ꯂꯩꯇ꯭ꯔꯦ꯫ ꯃꯩꯔꯥꯕꯒꯤ ꯑꯣꯏꯕ ꯄꯣꯠꯁꯛ ꯑꯃꯠꯇ ꯀꯥ ꯑꯗꯨꯗ ꯂꯩꯇ꯭ꯔꯦ꯫ ꯌꯦꯡꯅ ꯌꯦꯡꯅ ꯂꯥꯏꯖꯥ ꯃꯆꯤꯟꯗ ꯇꯞꯅ ꯁꯣꯜꯂꯤ꯫ "ꯂꯩꯇ꯭ꯔꯦ꯫ ꯌꯥꯝꯕꯨꯡꯒꯤ ꯑꯣꯏꯕ ꯄꯣꯠꯁꯛ ꯑꯃꯠꯇ ꯑꯩꯒꯤ ꯏꯐꯝꯗ ꯂꯩꯇ꯭ꯔꯦ꯫" ꯌꯦꯡꯅ ꯌꯦꯡꯅ ꯃꯤꯠꯂꯨ ꯄꯤꯔꯥ ꯆꯦꯜꯂꯛꯂꯦ꯫ ꯃꯃꯥꯒꯤ ꯃꯅꯥꯛꯇꯁꯨ ꯆꯪꯂꯝꯗ꯭ꯔꯦ꯫ ꯍꯤꯗꯥꯛ ꯂꯥꯡꯊꯛ ꯄꯤꯖꯕ ꯃꯣꯅꯥꯅ ꯂꯣꯏꯅ ꯍꯣꯠꯅꯔꯝꯕꯅ ꯆꯪꯂꯨꯗ꯭ꯔꯦ꯫ ꯆꯪꯕꯁꯨ ꯉꯝꯂꯨꯗ꯭ꯔꯦ, ꯃꯔꯥꯜ ꯂꯩꯔꯕꯤꯒꯨꯝ꯫ ꯀꯦꯔꯤ ꯕꯦꯒꯇꯨ ꯄꯥꯏꯔꯒ ꯇꯞꯅ ꯇꯞꯅ ꯊꯣꯔꯛꯄꯅꯤ꯫ ꯒꯦꯠꯇꯨ ꯍꯦꯛ ꯂꯣꯟꯁꯤꯟꯗꯨꯅ ꯃꯥꯏ ꯂꯩꯊꯣꯔꯛꯄꯗ ꯕ꯭ꯔꯤꯖꯤꯠ ꯂꯦꯞꯇꯨꯅ ꯂꯩꯔꯝꯕ ꯎꯏ꯫ ꯏꯉꯛ ꯉꯛꯏ꯫ ꯀꯧꯅ ꯉꯥꯡꯅꯗꯕꯒꯤ ꯋꯥꯅꯤ, ꯂꯥꯏꯖꯥꯅ ꯕ꯭ꯔꯤꯖꯤꯠꯄꯨ ꯃꯁꯛ ꯈꯪꯏ꯫ ꯃꯥꯕꯨ ꯎꯕꯗ ꯕ꯭ꯔꯤꯖꯤꯠꯁꯨ ꯅꯣꯛꯃꯤ ꯅꯣꯛꯃꯤ ꯇꯞꯂꯞꯅ ꯍꯥꯏꯔꯤ, "ꯏꯕꯦꯝꯃ, ꯅꯪ ꯄꯥꯕꯨꯡꯅ ꯏꯕꯦꯝꯃꯕꯨ ꯎꯅꯅꯤꯡꯏ ꯇꯥꯛꯄꯤꯔꯛꯏ꯫ ꯏꯕꯦꯝꯃꯅ ꯆꯤꯡꯅꯕꯤꯗ꯭ꯔꯗꯤ ꯒꯥꯔꯤꯁꯤꯗ ꯀꯥꯈꯠꯄꯤꯌꯨ꯫" ꯏꯇꯞ ꯇꯞꯅ ꯍꯥꯏꯔꯛꯄꯗꯨꯗ ꯂꯥꯏꯖꯥ ꯕꯤꯔꯖꯤꯠꯇ ꯃꯨꯟꯅ ꯌꯦꯡꯂꯛꯏ꯫ ꯑꯗꯨꯕꯨ ꯕꯤꯔꯖꯤꯠꯅ ꯍꯥꯡꯗꯨꯅ ꯂꯩꯔꯕ ꯒꯥꯔꯤꯒꯤ ꯊꯣꯡꯗꯨꯗ ꯃꯨꯟꯅ ꯑꯃꯨꯛ ꯌꯦꯡꯉꯤ꯫ ꯁꯣꯝꯗꯅ ꯃꯍꯧꯁꯥꯒꯨꯝ ꯃꯄꯥ ꯃꯆꯥ ꯑꯅꯤꯗꯣ ꯂꯥꯎꯅꯔꯤ꯫ ꯑꯗꯨꯕꯨ ꯃꯔꯝꯗꯤ ꯃꯍꯧꯁꯥꯒꯤ ꯀꯔꯤꯁꯨ ꯂꯩꯇꯕ ꯃꯔꯝꯗꯨ ꯅꯠꯇꯦ꯫ ꯃꯄꯥꯅ ꯑꯃ ꯍꯥꯏꯔꯤ, ꯃꯩꯔꯥꯕꯅ ꯑꯃ ꯈꯨꯝꯃꯤ꯫ ꯑꯅꯝ ꯀꯟꯕ ꯆꯞ ꯃꯥꯟꯅꯕ ꯃꯔꯝꯅ ꯑꯃꯅ ꯍꯟꯕ꯭ꯔꯥ ꯍꯟꯗꯦ, ꯑꯃꯅꯁꯨ ꯍꯟꯕ꯭ꯔꯥ ꯍꯟꯗꯦ꯫ ꯍꯥꯏꯅ ꯍꯥꯏꯅ ꯌꯥꯏꯁ꯭ꯀꯨꯜ ꯁꯤꯠ ꯅꯥꯟꯕ ꯃꯥꯒꯤ ꯆꯩꯗꯨ ꯄꯥꯏꯔꯒ ꯃꯆꯥꯗꯨ ꯑꯣꯟꯁꯤꯜꯂꯒ ꯆꯩꯔꯤ꯫ "ꯄꯨꯝꯅꯃꯛꯅꯦ ꯅꯪꯅ ꯊꯣꯛꯍꯟꯕꯅꯤ꯫ ꯃꯔꯣꯜ ꯂꯣꯟꯗꯕ ꯅꯪꯒꯤ ꯊꯃꯣꯏꯗꯣ ꯀꯅꯥꯅ ꯎꯕꯤꯒꯅꯤ ꯈꯟꯗꯨꯅ ꯍꯧꯖꯤꯛꯇ ꯋꯥꯀꯠꯂꯤꯕꯅꯣ? ꯑꯩ ꯅꯪꯒꯤ ꯋꯥ ꯇꯥꯔꯣꯏ꯫ ꯅꯍꯥꯛ ꯊꯛꯇ ꯑꯩꯒꯤ ꯏꯖꯠ ꯁꯟꯃꯥꯟ ꯄꯨꯝꯕ ꯂꯣꯏꯈ꯭ꯔꯕꯅꯤ꯫ ꯍꯧꯖꯤꯛ ꯅꯧꯅ ꯑꯩꯕꯨ ꯍꯥꯠꯅꯕ ꯁꯤꯟꯒꯅꯨ꯫ ꯅꯪꯕꯨ ꯅꯨꯄꯤꯗꯣ ꯌꯥꯝ ꯄꯥꯝꯖꯗꯥꯏ? ꯑꯩꯅ ꯅꯪꯕꯨ ꯑꯐꯕ ꯂꯝꯕꯤ ꯑꯃꯗ ꯆꯤꯡꯅꯕ ꯍꯣꯠꯅꯔꯕꯁꯨ, ꯅꯪꯅ ꯑꯅꯝ ꯀꯟꯗꯅ ꯅꯨꯄꯤꯗꯨꯒꯤꯗꯃꯛ ꯂꯦꯞꯇꯨꯅ ꯖꯦꯜꯗ ꯂꯩꯔꯤꯕ ꯃꯄꯥꯗꯣ ꯂꯧꯊꯣꯛꯎꯕ ꯅꯠꯇ꯭ꯔꯣ? ꯑꯗꯨꯛ ꯄꯥꯝꯖꯔꯕꯗꯗꯤ ꯑꯩꯁꯨ ꯅꯪꯒꯤ ꯅꯤꯡꯕ ꯊꯨꯡꯅꯕ ꯁꯤꯟꯕꯅꯤ꯫ ꯃꯁꯤꯗ ꯅꯪꯅ ꯃꯔꯩ ꯌꯦꯠꯄꯒꯤ ꯀꯔꯤ ꯃꯊꯧ ꯇꯥꯒꯦ?" ꯃꯩꯔꯥꯕꯁꯨ ꯍꯟꯗꯦ, ꯁꯥꯎꯅ ꯈꯨꯝꯃꯤ ꯃꯥꯒꯤ ꯊꯣꯛꯄ꯫ "ꯃꯗꯨꯅ ꯃꯃꯥꯡꯒꯤ ꯋꯥꯔꯤꯅꯤ꯫ ꯄꯥꯕꯨꯡꯅ ꯑꯩꯒꯤ ꯋꯥ ꯇꯥꯗꯅ ꯍꯦꯛꯇ ꯃꯧ ꯑꯣꯏꯒꯦ ꯍꯥꯏꯔꯤꯗꯨꯕꯨ ꯄꯥꯕꯨꯡ ꯋꯥꯈꯜ ꯑꯝꯇ ꯈꯟꯗ꯭ꯔꯕꯣ? ꯄꯨꯛꯆꯦꯜꯁꯨ ꯇꯤꯟꯅꯗꯕ, ꯋꯥꯈꯜꯁꯨ ꯆꯥꯟꯅꯗꯕ ꯅꯨꯄꯤꯗꯨꯒ ꯀꯃꯥꯏꯅ ꯌꯨꯝ ꯄꯥꯟꯃꯤꯟꯅꯧ ꯍꯥꯏꯅꯣ? ꯂꯨꯍꯣꯡꯕꯁꯤꯕꯨ ꯐꯥꯒꯤꯔꯣ? ꯄꯨꯟꯁꯤꯁꯦ ꯐꯥꯒꯤꯔꯣ?" ꯌꯥꯏꯁ꯭ꯀꯨꯜ ꯃꯆꯥꯗ ꯉꯛꯅ ꯌꯦꯡꯉꯤ꯫ "ꯀꯌꯥꯗ ꯃꯈꯧ ꯄꯣꯛꯅ ꯉꯥꯡꯂꯤꯕꯅꯣ ꯌꯦꯡꯉꯨꯅꯦꯁꯦ꯫ ꯄꯨꯟꯁꯤꯁꯦ ꯐꯥꯒꯤꯔꯦ ꯍꯥꯏꯕ ꯋꯥꯍꯪꯗꯨꯗꯤ ꯑꯩꯅ ꯍꯪꯒꯗꯕꯅꯤ꯫ ꯅꯪꯅ ꯍꯧꯖꯤꯛ ꯐꯥꯎꯕ ꯃꯥꯒꯤ ꯋꯥꯈꯜꯗ ꯉꯥꯎꯕꯒꯤ ꯃꯃꯤ ꯎꯕꯗꯨꯗ ꯃꯄꯥ ꯑꯃ ꯑꯣꯏꯅ ꯆꯠꯇꯨꯅ ꯏꯃꯧ ꯑꯣꯏꯒꯦ ꯍꯥꯏꯖꯔꯨꯕꯅꯤ꯫ ꯃꯁꯤ ꯄꯨꯝꯅꯃꯛ ꯅꯪꯒꯤ ꯅꯅꯤꯡ ꯊꯨꯡꯅꯕ ꯍꯣꯠꯅꯈꯤꯕꯅꯤ꯫ ꯑꯗꯨꯒ ꯍꯧꯖꯤꯛꯅ ꯃꯄꯥ ꯑꯩꯉꯣꯟꯗ ꯑꯣꯟꯈꯠꯇꯨꯅ ꯆꯥꯕ ꯁꯥꯏ꯫ ꯑꯩꯅ ꯃꯥꯕꯨ ꯅꯨꯡꯁꯤ ꯄꯥꯝꯃꯤ ꯍꯥꯏꯕꯗꯤ ꯄꯥꯕꯨꯡꯗ ꯀꯅꯥꯅ ꯍꯥꯏꯕ? ꯍꯣꯏ, ꯃꯇꯝ ꯑꯃꯗ ꯃꯤꯅꯨꯡꯁꯤꯅ ꯁꯦꯝꯈꯤꯕ ꯃꯔꯤꯗꯨꯅ ꯑꯩ ꯃꯉꯣꯟꯗ ꯀꯥꯟꯅꯗꯕ ꯋꯥꯈꯜ ꯑꯃ ꯊꯥꯗꯔꯨꯏ꯫ ꯑꯩꯅ ꯄꯨꯟꯁꯤꯕꯨ ꯁꯥꯟꯅꯅꯤꯡꯕ ꯃꯑꯣꯡꯗ ꯁꯥꯟꯅꯕꯁꯨ ꯂꯩꯇꯦ꯫ ꯃꯁꯤꯗꯤ ꯑꯩꯒꯤ ꯑꯣꯏꯕ ꯃꯇꯝ ꯅꯠꯇ꯭ꯔꯒ ꯃꯐꯝꯗꯨꯅ ꯑꯣꯏꯍꯟꯈꯤꯕ ꯉꯥꯛꯇꯅꯤ꯫ ꯊꯃꯣꯏꯅ ꯄꯨꯕ ꯂꯝꯕꯤꯗ ꯑꯩꯅ ꯆꯠꯆꯕꯅꯤ꯫ ꯃꯁꯤꯗ ꯄꯥꯕꯨꯡꯅ ꯑꯊꯤꯡꯕ ꯄꯤꯕꯤꯔꯛꯀꯅꯨ꯫ ꯑꯩꯒꯤ ꯋꯥ ꯇꯥꯗꯅ ꯁꯤꯜꯂꯤ ꯂꯥꯡꯂꯤꯕ ꯈꯨꯗꯤꯡꯃꯛ ꯈꯨꯗꯛꯇ ꯍꯟꯗꯣꯛꯄꯤꯌꯨ꯫ ꯃꯁꯤꯗꯩ ꯁꯨꯝ ꯍꯦꯟꯖꯤꯜꯂꯛꯑꯕ ꯇꯁꯦꯡ ꯇꯁꯦꯡꯅ ꯁꯥꯒꯩ ꯖꯥꯠ ꯆꯦꯟꯊꯅꯕ ꯄꯣꯛꯄ ꯃꯆꯥꯅꯤ ꯍꯥꯏꯕꯗꯣ ꯑꯩ ꯑꯣꯏꯔꯛꯀꯅꯤ꯫" ꯑꯄꯥꯝꯕꯗ ꯇꯧꯕ ꯂꯝꯆꯠꯅ ꯉꯁꯤꯁꯨ ꯋꯥꯔꯤꯗꯨ ꯇꯦꯟꯇꯛꯅ ꯂꯣꯏꯁꯤꯜꯂꯝꯂꯒ ꯐꯨꯍꯧꯒꯠꯇꯨꯅ ꯊꯣꯛꯈ꯭ꯔꯦ꯫ ꯑꯗꯨꯕꯨ ꯌꯥꯏꯁ꯭ꯀꯨꯜꯅ ꯃꯁꯤꯃꯗꯤ ꯈꯪꯂꯦ, ꯃꯥꯒꯤ ꯑꯅꯤꯡ ꯑꯅꯤꯡꯕꯗ ꯇꯧꯕ ꯃꯆꯥꯁꯤ ꯇꯁꯦꯡꯅ ꯄꯨꯛꯆꯦꯜ ꯂꯦꯞꯈ꯭ꯔꯦ ꯍꯥꯏꯕ꯫ ꯅꯍꯥ ꯃꯈꯩꯗꯤ ꯈꯠꯅꯔꯕꯁꯨ ꯊꯦꯝꯕ ꯌꯥꯕ ꯐꯤꯕꯝꯗ ꯁꯥꯎꯈꯤꯕꯅꯤ꯫ ꯑꯗꯨꯕꯨ ꯍꯟꯗꯛꯀꯤ ꯃꯇꯥꯡꯁꯤꯃꯗꯤ ꯌꯥꯏꯁ꯭ꯀꯨꯜ ꯎꯄꯥꯏ ꯂꯩꯔꯣꯏꯗꯣꯔꯦ꯫ ꯃꯥꯒꯤꯁꯨ ꯃꯔꯥꯜ ꯂꯩꯇꯦ ꯍꯥꯏꯕ ꯌꯥꯔꯣꯏ꯫ ꯋꯥꯈꯜ ꯏꯈꯟ ꯈꯟꯊꯗ ꯑꯁꯥꯎꯕꯅ ꯃꯥꯡ ꯑꯣꯏꯗꯨꯅ ꯆꯠꯇꯨꯅ ꯋꯥꯔꯤ ꯁꯥꯔꯨꯕꯅꯤ ꯀꯨꯟꯖꯣꯒ꯫ ꯑꯗꯨꯕꯨ ꯂꯤꯟꯗꯥꯅ ꯂꯩꯔꯝꯂꯤꯕ ꯐꯤꯕꯝꯗꯨ ꯎꯕꯗ ꯃꯥꯁꯨ ꯊꯧꯅꯥ ꯐꯅ ꯍꯥꯏꯔꯝꯕꯅꯤ, ꯏꯃꯧ ꯑꯣꯏꯒꯅꯤ ꯍꯥꯏꯗꯅ꯫ ꯑꯗꯨꯕꯨ ꯃꯆꯥꯅ ꯇꯧꯔꯤꯕ ꯃꯔꯩꯁꯤꯗ ꯃꯥ ꯃꯊꯥ ꯁꯥꯔꯛꯂꯦ꯫ ꯑꯗꯨꯝ ꯑꯣꯏꯅꯃꯛ ꯃꯥꯗꯤ ꯆꯣꯞꯄ ꯌꯥꯔꯣꯏꯗꯧꯔꯤ, ꯍꯥꯏꯈꯤꯕ ꯋꯥ ꯉꯥꯛꯇꯕꯁꯨ ꯌꯥꯔꯣꯏꯗꯧꯔꯤ꯫ ꯃꯩꯔꯥꯕꯅ ꯒꯥꯔꯤ ꯊꯧꯗꯣꯛꯈꯤꯕꯒ ꯕꯤꯔꯖꯤꯠꯀ ꯒꯥꯔꯤꯅ ꯊꯧꯖꯤꯜꯂꯛꯄꯒ ꯆꯞ ꯃꯥꯟꯅꯩ꯫ ꯃꯇꯝ ꯀꯧꯕꯤ ꯃꯥꯅ ꯃꯤꯀꯨꯞ ꯈꯔ ꯈꯣꯡꯖꯦꯜ ꯌꯥꯡꯈꯠꯄꯤꯔꯝꯂꯕꯗꯤ ꯃꯩꯔꯥꯕꯒ ꯂꯥꯏꯖꯒ ꯊꯦꯡꯅꯔꯝꯒꯗꯕꯅꯤ꯫ ꯑꯗꯨꯕꯨ ꯅꯣꯡꯗꯝꯕꯅ ꯀꯔꯤꯕꯨ ꯇꯝꯕꯅꯣ, ꯃꯥꯒꯤ ꯃꯥꯒꯤ ꯂꯝꯕꯤꯗ ꯆꯠꯅꯈ꯭ꯔꯦ꯫ ꯕꯤꯔꯖꯤꯠꯅ ꯂꯝꯖꯤꯡꯗꯨꯅ ꯂꯥꯏꯖꯕꯨ ꯄꯨꯁꯤꯜꯂꯛꯏ꯫ ꯃꯈꯨꯠꯇ ꯄꯥꯏꯔꯤꯕ ꯀꯦꯔꯤ ꯕꯦꯒꯇꯨ ꯆꯦꯠꯅ ꯄꯥꯏꯁꯤꯜꯂꯒ ꯌꯨꯝꯒꯤ ꯑꯀꯣꯏꯕꯗꯣ ꯌꯦꯡꯂꯒ ꯇꯞꯅ ꯇꯞꯅ ꯇꯨꯡ ꯏꯟꯅꯔꯛꯏ꯫ ꯂꯤꯚꯤꯡ ꯔꯨꯝ ꯌꯧꯔꯛꯄꯗ ꯌꯥꯏꯁ꯭ꯀꯨꯜ ꯐꯝꯗꯨꯅ ꯂꯩꯔꯤꯕꯗꯨ ꯎꯔꯛꯂꯤ꯫ ꯁꯛꯐꯝꯗꯣ ꯃꯊꯥ ꯁꯥꯕꯒꯤ ꯁꯛꯐꯝꯅꯤ꯫ ꯆꯩꯁꯨꯗꯨꯗ ꯃꯈꯨꯠ ꯑꯅꯤ ꯄꯥꯏꯁꯤꯜꯂꯒ ꯁꯧꯗꯨꯅ ꯉꯥꯛꯂꯒ ꯐꯝꯂꯤ꯫ ꯚꯥꯞ ꯑꯣꯏꯗ ꯌꯦꯡꯂꯛꯄꯗ ꯕꯤꯔꯖꯤꯠꯀ ꯂꯥꯏꯖꯒ ꯆꯪꯂꯛꯂꯤꯕꯗꯨ ꯎꯏ꯫ ꯍꯥꯟꯅ ꯂꯩꯔꯝꯕ ꯁꯛꯇꯝꯗꯨ ꯈꯨꯗꯛꯇ ꯍꯣꯡꯂꯒ ꯅꯣꯛꯃꯤ ꯅꯣꯛꯃꯤ ꯂꯥꯏꯖꯕꯨ ꯇꯔꯥꯝꯅ ꯑꯣꯛꯂꯤ꯫ "ꯂꯥꯛꯑꯦꯗꯅ, ꯆꯪꯉꯣ ꯆꯪꯉꯣ꯫ ꯍꯦꯛꯇ ꯐꯝꯃꯨ ꯏꯆꯥꯁꯤꯗꯤ, ꯀꯣꯏꯒꯅꯨꯀꯣ꯫" ꯂꯥꯏꯖ ꯋꯥ ꯉꯥꯡꯗꯦ꯫ ꯕꯤꯔꯖꯤꯠꯅ ꯐꯝꯃꯨ ꯍꯥꯏꯕꯒꯨꯝ ꯏꯪꯒꯤꯠ ꯇꯧꯔꯛꯏ꯫ ꯃꯥꯁꯨ ꯇꯤꯉꯛ ꯇꯤꯉꯛ ꯌꯦꯡꯂꯒ ꯁꯣꯐꯥꯗꯨꯗ ꯇꯞꯅ ꯐꯝꯊꯔꯛꯏ꯫ ꯌꯥꯏꯁ꯭ꯀꯨꯜꯗꯨ ꯕꯤꯔꯖꯤꯠꯇ ꯍꯥꯏꯐꯦꯠꯇꯪ ꯌꯦꯡꯈꯤ꯫ ꯃꯔꯣꯜ ꯂꯣꯟꯕ ꯏꯪꯒꯤꯠ ꯑꯣꯏꯕꯅ ꯕꯤꯔꯖꯤꯠꯇꯨ ꯇꯞꯅ ꯊꯣꯛꯈ꯭ꯔꯦ꯫ ꯕꯤꯔꯖꯤꯠ ꯊꯣꯛꯈ꯭ꯔꯕ ꯇꯨꯡꯗ ꯑꯅꯤꯗꯨ ꯉꯥꯏꯍꯥꯛꯇꯤ ꯋꯥ ꯉꯥꯡꯅꯗꯦ꯫ ꯃꯤꯀꯨꯞ ꯈꯔ ꯑꯁꯨꯝꯅ ꯂꯩꯔꯝꯂꯒ ꯌꯥꯏꯁ꯭ꯀꯨꯜꯅ ꯋꯥꯔꯤ ꯍꯧꯔꯛꯏ꯫ "ꯏꯃꯥꯗꯤ ꯀꯝꯗꯧꯔꯤ?" "ꯏꯃꯥ ꯁꯨꯝ ꯂꯩꯔꯤ ꯄꯥꯕꯨꯡ꯫" "ꯊꯣꯏꯗꯣꯛꯄ ꯑꯍꯦꯟꯕ ꯅꯨꯡꯉꯥꯏꯇꯕꯗꯤ ꯂꯩꯇꯦꯗꯅ?" "ꯂꯩꯖꯗꯦ ꯄꯥꯕꯨꯡ꯫" ꯏꯇꯞ ꯇꯞꯆꯕ ꯃꯇꯧꯗ ꯌꯥꯏꯁ꯭ꯀꯨꯜ ꯅꯣꯛꯐꯦꯠ ꯇꯧꯏ꯫ ꯑꯗꯨꯕꯨ ꯃꯤꯅꯣꯛꯇꯣ ꯀꯨꯏꯅ ꯆꯠꯈꯤꯗ꯭ꯔꯦ꯫ ꯁꯣꯔ ꯑꯁꯥꯡꯕ ꯑꯃ ꯍꯣꯟꯗꯣꯛꯂꯒ ꯑꯑꯣꯏꯕ ꯋꯥꯔꯤꯗꯨ ꯍꯧꯔꯛꯏ꯫ "ꯑꯩꯅ ꯅꯪꯕꯨ ꯃꯐꯝꯁꯤꯗ ꯀꯧꯔꯤꯕꯁꯦ ꯑꯇꯩꯒꯤ ꯅꯠꯇꯦ ꯏꯕꯦꯝꯃ, ꯅꯪꯒ ꯇꯥꯟꯅꯗꯕ ꯌꯥꯗꯕ ꯋꯥ ꯈꯔ ꯂꯩꯕꯅꯅꯤ꯫" ꯋꯥꯗꯨ ꯇꯥꯕꯗ ꯂꯥꯏꯖ ꯃꯤꯍꯨꯜ ꯆꯣꯡꯏ꯫ ꯃꯔꯥꯜ ꯂꯩꯔꯕꯤ ꯑꯃꯒꯨꯝ ꯌꯥꯏꯁ꯭ꯀꯨꯜꯗ ꯌꯦꯡꯕ ꯉꯝꯗ ꯇꯞꯅ ꯍꯥꯏꯔꯛꯏ, "ꯇꯥꯛꯄꯤꯌꯨ ꯄꯥꯕꯨꯡ꯫" ꯌꯥꯏꯁ꯭ꯀꯨꯜ ꯂꯥꯏꯖꯕꯨ ꯍꯥꯏꯐꯦꯠ ꯌꯦꯡꯂꯒ ꯃꯈꯥ ꯇꯥꯏ, "ꯏꯄꯥꯒꯤꯕꯨ ꯀꯔꯤ ꯑꯣꯏꯅꯤꯗ? ꯑꯩꯒꯤ ꯏꯆꯥ ꯑꯉꯥꯎꯕꯁꯤꯒꯤ ꯋꯥꯔꯤꯅꯤ꯫ ꯑꯩꯅ ꯈꯜꯂꯨꯕꯗꯤ ꯏꯕꯦꯝꯃ ꯂꯥꯏꯖꯕꯨ ꯃꯥꯒꯤ ꯊꯃꯣꯏꯗ ꯑꯄꯥꯝ ꯅꯨꯡꯁꯤ ꯄꯣꯛꯂꯕ꯭ꯔꯥ ꯈꯜꯂꯨꯕꯅꯤ꯫ ꯑꯗꯨꯕꯨ ꯏꯕꯦꯝꯃ, ꯑꯩꯒꯤ ꯋꯥꯈꯜ ꯂꯥꯜꯂꯝꯂꯦ꯫ ꯀꯨꯟꯖꯣꯅ ꯇꯝꯕꯗꯒꯤ ꯈꯪꯂꯦ꯫ ꯃꯩꯔꯥꯕꯁꯦ ꯃꯥꯒꯤ ꯌꯨꯝꯗ ꯇꯠꯇꯅ ꯂꯥꯛꯏ꯫ ꯃꯗꯨꯗꯁꯨ ꯅꯠꯇꯅ ꯑꯣꯐꯤꯁꯇ ꯀꯨꯟꯖꯣꯒꯤ ꯃꯆꯥ ꯏꯕꯦꯝꯃꯗꯣ ꯇꯣꯏꯅ ꯂꯥꯛꯊꯣꯛ ꯂꯥꯛꯁꯤꯟ ꯇꯧꯏ ꯍꯥꯏꯕꯒꯤ ꯄꯥꯎ ꯑꯃꯁꯨ ꯑꯩꯅ ꯇꯥꯔꯤ꯫" ꯂꯥꯏꯖ ꯃꯃꯥꯏꯗꯣ ꯅꯣꯟꯊꯔꯒ ꯇꯨꯃꯤꯟ ꯇꯥꯏ꯫ ꯌꯥꯏꯁ꯭ꯀꯨꯜꯁꯨ ꯃꯈꯥ ꯇꯥꯔꯛꯏ, "ꯅꯨꯄꯤꯗꯨꯒꯤ ꯍꯥꯛꯇꯛꯇ ꯄꯨꯝꯅꯃꯛ ꯃꯥꯡꯕ ꯌꯥꯕꯒꯤ ꯃꯃꯤ ꯎꯔꯦ ꯍꯥꯏꯗꯅ ꯑꯩꯅ ꯇꯠꯇꯅ ꯊꯤꯡꯕꯅꯤ꯫ ꯑꯗꯨꯕꯨ ꯃꯥꯅ ꯈꯣꯡꯐꯝ ꯁꯦꯠꯅ ꯂꯦꯞꯇꯨꯅ ꯂꯩꯈꯤꯕꯅ ꯑꯩꯒꯤ ꯎꯄꯥꯏ ꯂꯩꯇ꯭ꯔꯦ꯫ ꯃꯔꯝꯁꯤꯅꯅꯦ, ꯃꯥꯒꯤ ꯑꯅꯤꯡꯕꯁꯤꯇꯪꯗꯤ ꯊꯨꯡꯍꯜꯂꯒꯦ ꯈꯟꯅ ꯆꯠꯂꯒ ꯅꯨꯄꯤ ꯃꯆꯥꯗꯣ ꯏꯃꯧ ꯑꯣꯏꯖꯔꯒꯦ ꯍꯥꯏꯖꯔꯨꯕꯅꯤ꯫ ꯂꯨꯍꯣꯡꯕꯒꯤ ꯋꯥ ꯂꯦꯞꯊꯣꯛꯑꯝꯃꯕꯅꯤ꯫" ꯑꯔꯣꯏꯕꯒꯤ ꯋꯥꯍꯩ ꯄꯔꯦꯡꯗꯣ ꯇꯥꯕꯗ ꯂꯥꯏꯖꯒꯤ ꯊꯃꯣꯏ ꯑꯇꯨꯝꯕ ꯄꯣꯠꯁꯛ ꯑꯃꯅ ꯊꯤꯜꯂꯛꯄꯒꯨꯝ ꯆꯩꯅꯥ ꯐꯥꯎꯏ꯫ ꯎꯄꯥꯏ ꯂꯩꯇ ꯀꯦꯔꯤ ꯕꯦꯒꯀꯤ ꯃꯔꯤꯗꯣ ꯃꯈꯨꯠ ꯑꯅꯤꯅ ꯆꯦꯠꯅ ꯄꯥꯏꯁꯤꯜꯂꯤ꯫ ꯃꯥꯒꯤ ꯃꯩꯆꯥꯛ ꯎꯕꯤꯗ ꯌꯥꯏꯁ꯭ꯀꯨꯜꯗꯤ ꯍꯦꯟꯅ ꯃꯈꯥ ꯁꯝꯊꯔꯛꯏ꯫ "ꯑꯗꯨꯕꯨ ꯉꯁꯤꯗꯤ ꯑꯩꯒꯤ ꯋꯥꯗꯣ ꯍꯥꯏꯗꯣꯛꯂꯨꯕ ꯃꯇꯝꯗ ꯊꯣꯏꯕꯗꯨ ꯌꯨꯝꯗ ꯌꯥꯝ ꯁꯥꯎꯔꯝꯃꯤ꯫ ꯅꯨꯄꯤꯗꯣ ꯄꯥꯝꯗꯦ, ꯉꯝꯃꯣꯏ ꯍꯥꯏꯗꯨꯅ ꯃꯔꯩ ꯇꯧꯔꯝꯃꯤ꯫ ꯃꯥꯒꯤ ꯀꯔꯤ ꯑꯇꯣꯞꯄ ꯑꯅꯤꯡꯕ ꯂꯩꯕꯅꯣ ꯍꯥꯏꯕ ꯑꯩ ꯈꯪꯗꯦ꯫ ꯅꯨꯄꯤ ꯃꯆꯥꯗꯨꯁꯨ ꯅꯣꯡꯃ ꯃꯥꯒ ꯈꯠꯅꯕꯗꯒꯤ ꯒꯨꯂꯤ ꯃꯁꯤꯡ ꯍꯦꯟꯅ ꯆꯥꯗꯨꯅ ꯂꯥꯏꯀꯠꯅꯔꯨꯔꯕ ꯃꯥꯜꯂꯦ꯫ ꯏꯆꯥ ꯑꯉꯥꯎꯕꯗꯨꯅ ꯀꯔꯤ ꯍꯥꯏꯔꯝꯂꯕꯅꯣ ꯈꯪꯗꯦ, ꯅꯨꯄꯤ ꯃꯆꯥꯗꯣ ꯀꯞꯂꯒ ꯂꯩꯍꯧꯏ꯫ ꯃꯁꯤ ꯄꯨꯝꯅꯃꯛ ꯑꯣꯏꯗꯨꯅꯁꯨ ꯃꯥꯅ ꯑꯗꯨꯛ ꯈꯣꯏꯗꯥꯖꯕ ꯅꯨꯄꯤ ꯑꯃꯕꯨ ꯇꯔꯥꯏ ꯇꯔꯥꯏ ꯊꯣꯛꯂꯝꯒꯅꯤ ꯍꯥꯏꯕꯗꯤ ꯑꯩ ꯊꯥꯖꯗꯦ꯫ ꯃꯈꯣꯏ ꯃꯁꯦꯜ ꯃꯅꯨꯡꯗ ꯅꯨꯡꯉꯥꯏꯅꯗꯕꯗꯨꯅ ꯃꯤꯃꯥꯡ ꯊꯣꯛꯂꯕ ꯃꯔꯤꯁꯦ ꯇꯔꯥꯏꯅ ꯍꯦꯛꯇ ꯊꯥꯗꯠꯄꯗꯤ ꯏꯄꯥꯅ ꯉꯝꯂꯣꯏꯗꯧꯔꯤ, ꯏꯕꯦꯝꯃ꯫" ꯋꯥꯍꯩꯁꯤꯡꯗꯨ ꯂꯥꯏꯖ ꯇꯨꯃꯤꯟꯅ ꯇꯥꯏ꯫ ꯌꯥꯏꯁ꯭ꯀꯨꯜꯒꯤ ꯆꯤꯝꯕꯥꯜꯗꯒꯤ ꯊꯣꯔꯛꯄ ꯋꯥꯍꯩ ꯈꯨꯗꯤꯡ ꯂꯥꯏꯖꯒꯤ ꯃꯐꯝꯗꯗꯤ ꯃꯍꯨ ꯄꯨꯕ ꯋꯥꯍꯩ ꯑꯣꯏꯔꯦ꯫ ꯑꯗꯨꯕꯨ ꯍꯧꯔꯛꯂꯤꯕ ꯏꯍꯨꯜꯗꯣ ꯇꯞꯅ ꯐꯥꯖꯤꯜꯂꯒ ꯌꯥꯝꯅ ꯋꯥꯅ ꯄꯥꯎꯈꯨꯝ ꯑꯃꯗꯤ ꯄꯤꯔꯛꯏ꯫ "ꯑꯩ ꯀꯩꯗꯧꯖꯧ ꯍꯥꯏꯕꯅꯣ ꯄꯥꯕꯨꯡ?" ꯌꯥꯏꯁ꯭ꯀꯨꯜ ꯅꯣꯛꯐꯦꯠ ꯇꯧꯔꯛꯏ꯫ ꯅꯣꯛꯃꯤ ꯅꯣꯛꯃꯤ ꯇꯞꯅ ꯈꯨꯝꯃꯤ, "ꯀꯔꯤꯁꯨ ꯇꯧꯅꯤꯡꯉꯥꯏ ꯂꯩꯇꯦ꯫ ꯃꯇꯝ ꯑꯃꯗ ꯏꯄꯥꯅ ꯅꯪꯕꯨ ꯐꯥꯖꯤꯟ ꯄꯨꯟꯁꯤꯜꯂꯒ ꯏꯆꯥ ꯑꯉꯥꯎꯕꯗꯣ ꯁꯦꯟꯅꯧ ꯍꯥꯏꯈꯤꯕꯗꯣ ꯉꯁꯤꯗꯤ ꯏꯄꯥꯅ ꯍꯥꯏꯈꯤꯕ ꯋꯥꯍꯩꯗꯣ ꯍꯟꯗꯣꯛꯂꯕꯅꯤ꯫ ꯁꯤꯗꯒꯤꯗꯤ ꯅꯪꯁꯨ ꯅꯪꯒꯤ ꯂꯝꯕꯤ ꯑꯃꯗ ꯅꯤꯡꯇꯝꯅ ꯅꯨꯡꯉꯥꯏꯅ ꯍꯤꯡꯖꯕ ꯉꯝꯂꯣ꯫ ꯏꯄꯥꯅ ꯕꯣꯔ ꯄꯤꯔꯕꯅꯤꯀꯣ꯫ ꯃꯇꯝ ꯈꯔ ꯏꯆꯥꯅ ꯌꯦꯠꯈꯤꯕꯒꯤ ꯅꯪ ꯁꯥꯎꯒꯅꯨ꯫ ꯃꯃꯥꯅ ꯄꯤꯁꯛ ꯄꯤꯛꯅ ꯍꯨꯟꯗꯣꯛꯂꯝꯕꯒꯤ ꯅꯥꯎꯌꯣꯛ ꯆꯦꯠꯈꯤꯗ꯭ꯔꯕ ꯑꯉꯥꯡ ꯑꯣꯏꯕꯅ ꯍꯥꯏꯅꯤꯡꯕꯇ ꯍꯥꯏꯕꯅꯤ, ꯇꯧꯅꯤꯡꯕꯇ ꯇꯧꯕꯅꯤ꯫ ꯃꯥꯒꯤ ꯃꯑꯣꯡ ꯃꯇꯧꯗ ꯏꯆꯥꯒꯤ ꯊꯃꯣꯏ ꯅꯥꯕ ꯌꯥꯎꯈ꯭ꯔꯕꯁꯨꯅꯦ, ꯅꯪ ꯃꯥꯕꯨ ꯋꯥꯔꯧꯒꯅꯨꯀꯣ꯫" ꯄꯥꯎꯈꯨꯝ ꯄꯤꯕ ꯉꯝꯗ꯭ꯔꯦ꯫ ꯋꯥꯍꯩ ꯑꯃꯠꯇ ꯆꯤꯝꯕꯥꯜꯗꯒꯤ ꯊꯣꯔꯛꯄ ꯉꯝꯗ꯭ꯔꯦ꯫ ꯃꯤꯠꯂꯨꯗ ꯂꯝꯍꯦꯟꯕ ꯄꯤꯔꯥꯡ ꯑꯃꯗꯤ ꯃꯅꯤꯡ ꯇꯝꯒꯦ ꯍꯥꯏꯔꯛꯏ꯫ ꯄꯤꯔꯥꯡ ꯃꯔꯤꯛ ꯑꯗꯣ ꯇꯥꯗꯅꯕ ꯍꯣꯠꯅꯕꯗ ꯃꯈꯨꯠ ꯃꯁꯥ ꯆꯦꯠꯅ ꯄꯥꯏꯁꯤꯟꯗꯨꯅ ꯈꯥꯡꯉꯤ꯫ ꯂꯥꯏꯖꯅ ꯃꯤꯠꯆꯤꯅ ꯌꯦꯡꯂꯛꯇꯕꯅ ꯌꯥꯏꯁ꯭ꯀꯨꯜꯅ ꯇꯞꯅ ꯃꯈꯥ ꯇꯥꯔꯛꯏ꯫ "ꯃꯥꯅ ꯄꯥꯝꯂꯤꯕ ꯄꯣꯠꯁꯛꯁꯦ ꯄꯤꯔꯒ ꯒ꯭ꯌꯥꯟ ꯇꯥꯔꯛꯄ꯭ꯔꯥ ꯍꯥꯏꯕꯗꯣ ꯏꯄꯥ ꯂꯥꯏꯕꯛ ꯌꯦꯡꯂꯒꯦ꯫ ꯑꯇꯦꯟꯕ ꯃꯇꯝ ꯈꯔꯁꯤꯗ ꯑꯩꯒꯤ ꯏꯆꯥꯒꯤ ꯁꯥꯖꯠ ꯋꯥꯉꯥꯡ ꯑꯃꯗꯤ ꯃꯊꯧꯗ ꯄꯨꯛꯅꯤꯡ ꯆꯪꯕꯒꯤ ꯆꯥꯡ ꯍꯦꯜꯂꯛꯂꯦ꯫ ꯏꯆꯥ ꯒ꯭ꯌꯥꯟ ꯇꯥꯔꯦ ꯈꯜꯂꯨꯕꯅꯤ, ꯑꯗꯨꯕꯨ ꯅꯨꯡꯁꯤꯕꯒꯤ ꯂꯝꯕꯤꯁꯤꯗꯗꯤ ꯏꯆꯥꯁꯦ ꯑꯅꯝ ꯑꯗꯨꯃꯛ ꯀꯜꯂꯝꯃꯤ꯫ ꯎꯄꯥꯏ ꯂꯩꯇꯦ ꯏꯕꯦꯝꯃ, ꯏꯆꯥꯅ ꯄꯥꯝꯖꯔꯤꯕ ꯃꯤꯁꯛꯇꯣ ꯏꯃꯧ ꯑꯣꯏꯅ ꯂꯧꯁꯤꯟꯕ ꯍꯥꯏꯕꯁꯤ ꯃꯄꯥ ꯑꯣꯏꯕ ꯑꯩꯈꯣꯏꯒꯤꯗꯤ ꯏꯊꯧꯅꯤꯗꯣ꯫" ꯂꯥꯏꯖ ꯇꯞꯅ ꯈꯨꯝꯃꯤ, "ꯑꯆꯨꯝꯕꯅꯤ ꯄꯥꯕꯨꯡ꯫" "ꯁꯤꯗꯒꯤꯗꯤꯅꯦ ꯃꯥꯁꯨ ꯒ꯭ꯌꯥꯟ ꯇꯥꯅ ꯂꯩꯔꯁꯅꯨ꯫ ꯏꯄꯥꯅꯁꯨ ꯂꯨꯍꯣꯡꯕꯒꯤ ꯋꯥꯗꯤ ꯂꯣꯏꯔꯝꯂꯦ, ꯑꯗꯨꯕꯨ ꯂꯣꯏꯁꯤꯟꯗꯕ ꯊꯕꯛ ꯈꯔ ꯂꯩꯔꯤꯕꯁꯦ ꯃꯁꯤꯒꯤ ꯇꯨꯡꯗ ꯅꯨꯃꯤꯠ ꯂꯦꯞꯅꯕ ꯍꯥꯏꯗꯨꯅ ꯅꯨꯄꯤ ꯃꯌꯨꯝ ꯌꯥꯅꯔꯒꯦ ꯈꯜꯂꯤ꯫" ꯂꯥꯏꯖ ꯈꯨꯝꯗꯦ, ꯃꯀꯣꯛꯇꯃꯛ ꯅꯣꯝꯃꯤ꯫ "ꯈꯪꯗ꯭ꯔꯦ ꯏꯕꯦꯝꯃ, ꯏꯄꯥꯁꯨ ꯀꯔꯤ ꯍꯥꯏꯒꯗꯕꯅꯣ꯫ ꯃꯥꯒꯤ ꯑꯄꯥꯝꯕꯁꯤꯗ ꯐꯔꯦ ꯈꯟꯗꯨꯅꯅꯦ ꯇꯨꯡ ꯏꯜꯂꯒ ꯑꯗꯨꯃꯛ ꯆꯠꯄ ꯇꯥꯕꯅꯤ꯫" ꯌꯥꯏꯁ꯭ꯀꯨꯜꯒꯤ ꯋꯥꯍꯩꯁꯤꯡꯗꯨ ꯂꯥꯏꯖ ꯇꯨꯃꯤꯟꯅ ꯇꯥꯗꯨꯅ ꯂꯩꯕ ꯉꯝꯃꯛꯇ꯭ꯔꯦ꯫ ꯆꯥꯏꯈꯥꯏꯔꯕ ꯋꯥꯈꯜꯗꯣ ꯇꯥꯁꯤꯜꯂꯒ ꯊꯧꯅꯥ ꯄꯨꯝꯅꯃꯛ ꯈꯣꯝꯖꯤꯟꯗꯨꯅ ꯃꯥꯏꯊꯣꯡꯗ ꯃꯤꯅꯣꯛ ꯑꯃ ꯅꯣꯛꯅꯕ ꯍꯣꯠꯅꯩ꯫ ꯌꯥꯝꯅ ꯋꯥꯅ ꯃꯤꯅꯣꯛ ꯑꯃꯗꯤ ꯇꯝꯍꯟꯗꯨꯅ ꯃꯃꯥꯏꯗꯣ ꯇꯞꯅ ꯅꯣꯟꯈꯠꯂꯒ ꯍꯥꯏꯔꯛꯏ, "ꯑꯆꯨꯝꯕꯅꯦ ꯄꯥꯕꯨꯡ, ꯌꯥꯝꯕꯨꯡꯅ ꯑꯅꯝ ꯀꯟꯕꯒꯤ ꯅꯨꯡꯁꯤꯕ ꯐꯪꯕꯅꯦ꯫ ꯋꯥꯠꯇ ꯄꯥꯗꯕ ꯌꯥꯝꯕꯨꯡꯅ ꯅꯨꯡꯁꯤꯕꯒꯤꯗꯃꯛ ꯑꯅꯝ ꯀꯟꯕ ꯄꯛꯆꯩ꯫ ꯄꯥꯕꯨꯡ ꯑꯃꯗꯤ ꯌꯥꯝꯕꯨꯡꯒꯤ ꯇꯨꯡꯒꯤ ꯄꯨꯟꯁꯤꯗ ꯅꯨꯡꯉꯥꯏ ꯌꯥꯏꯐꯕꯇ ꯑꯣꯏꯁꯅꯨ ꯍꯥꯏꯗꯨꯅ ꯅꯆꯥꯅꯁꯨ ꯏꯁꯣꯔꯗ ꯅꯤꯖꯒꯦ꯫ ꯑꯗꯨ ꯄꯥꯕꯨꯡ, ꯅꯆꯥꯕꯨ ꯋꯥꯔꯧꯕꯤꯒꯅꯨ꯫ ꯅꯣꯡꯃ ꯃꯇꯥꯡ ꯆꯥꯕ ꯑꯃꯗ ꯅꯆꯥ ꯁꯣꯏꯗꯅ ꯂꯥꯛꯆꯒꯦ꯫ ꯉꯁꯤꯒꯤꯗꯤ ꯅꯆꯥ ꯌꯧꯖꯔꯒꯦ꯫" ꯌꯥꯏꯁ꯭ꯀꯨꯜ ꯂꯥꯏꯖꯕꯨ ꯃꯨꯟꯅ ꯌꯦꯡꯂꯛꯏ꯫ ꯁꯛꯇꯝꯗꯣ ꯂꯩꯇꯥꯐꯝ ꯈꯪꯗꯕ ꯑꯣꯏꯔꯦ꯫ ꯃꯁꯥꯗꯣ ꯏꯄꯥ ꯄꯥꯈꯠꯄꯒꯨꯝꯁꯨ ꯇꯧꯔꯤ꯫ ꯃꯥꯁꯨ ꯀꯔꯤꯒꯤ ꯈꯪꯗꯅꯤ, ꯃꯤꯒꯤ ꯃꯤꯠꯌꯦꯡ ꯑꯃꯗ, ꯃꯇꯧ ꯑꯃꯗ, ꯋꯥꯍꯩ ꯑꯃꯗ ꯍꯨꯠꯇꯨꯅ ꯒ꯭ꯌꯥꯟ ꯇꯥꯔꯕꯅꯤ꯫ ꯑꯗꯨꯕꯨ ꯋꯥ ꯄꯨꯊꯕ ꯄꯥꯝꯗ꯭ꯔꯗꯨꯅ ꯎꯁꯤꯟꯅꯗꯕ ꯁꯥꯈꯤꯕꯅꯤ꯫ ꯂꯥꯏꯖꯕꯨ ꯌꯦꯡꯂꯒ ꯑꯁꯨꯝ ꯍꯥꯏꯔꯛꯏ ꯇꯞꯅ, "ꯆꯥ ꯅꯨꯡꯁꯨ ꯇꯧꯗ꯭ꯔꯦꯗꯣ, ꯏꯄꯥꯁꯦ ꯋꯥꯈꯜ ꯑꯃꯗ ꯂꯩꯔꯤꯉꯩ꯫" ꯂꯥꯏꯖ ꯇꯞꯅ ꯅꯣꯛꯂꯒ, "ꯌꯥꯖꯔꯦ ꯄꯥꯕꯨꯡ, ꯅꯣꯡꯃ ꯂꯥꯛꯂꯒ ꯒ꯭ꯌꯥꯟ ꯇꯥꯅ ꯊꯛꯆꯒꯦ꯫ ꯉꯁꯤꯒꯤꯗꯤ ꯅꯆꯥ꯫" "ꯁꯨꯝ ꯂꯩꯌꯨ, ꯑꯩ ꯗ꯭ꯔꯥꯏꯚꯔ ꯊꯤꯜꯍꯟꯒꯦ꯫" ꯍꯟꯗꯛꯃꯨꯛꯁꯨ ꯂꯥꯏꯖ ꯇꯥ ꯇꯥ, "ꯌꯥꯔꯅꯤ ꯄꯥꯕꯨꯡ, ꯑꯩ ꯑꯣꯇꯣꯗ ꯁꯨꯝ ꯆꯠꯆꯈꯤꯒꯦ꯫ ꯑꯩꯒꯤ ꯊꯕꯛ ꯃꯐꯝꯁꯨ ꯁꯤꯗꯒꯤ ꯏꯂꯥꯞ ꯂꯥꯞꯇ꯭ꯔꯦ꯫" ꯌꯥꯏꯁ꯭ꯀꯨꯜ ꯋꯥ ꯃꯈꯥ ꯇꯥꯗ꯭ꯔꯦ꯫ ꯂꯥꯏꯖꯕꯨ ꯍꯥꯏꯐꯦꯠ ꯌꯦꯡꯂꯒ ꯃꯅꯨꯡꯗ ꯑꯣꯟꯁꯤꯟꯗꯨꯅ ꯈꯣꯟꯖꯦꯜ ꯀꯟꯇꯛꯅ ꯀꯧꯏ, "ꯍꯥꯏ, ꯊꯦꯝꯕꯨꯡ, ꯅꯪꯕꯨ ꯑꯃꯨꯛꯇ ꯊꯣꯔꯛꯎꯅꯦ꯫" ꯃꯅꯥꯛ ꯅꯛꯅ ꯂꯩꯔꯝꯕ ꯊꯦꯝꯕꯨꯡꯁꯨ ꯇꯥꯔꯗꯨꯅ ꯊꯥ ꯊꯥ ꯆꯦꯟꯁꯤꯜꯂꯛꯏ꯫ "ꯄꯥꯕꯨꯡ, ꯀꯩ ꯍꯥꯏꯒꯦ?" "ꯅꯆꯦꯁꯦ ꯊꯣꯡꯒꯥꯜ ꯐꯥꯎꯗ ꯊꯤꯟꯗꯣꯛꯄꯤꯌꯨ꯫" ꯁꯤ ꯍꯥꯏꯗꯅ ꯂꯥꯏꯖꯗ ꯌꯦꯡꯉꯤ꯫ ꯊꯦꯝꯕꯨꯡꯁꯨ ꯂꯥꯏꯖꯗ ꯌꯦꯡꯉꯛꯏ꯫ ꯌꯥꯏꯁ꯭ꯀꯨꯜꯗ ꯆꯠꯂꯒꯦ ꯍꯥꯏꯔꯝꯂꯒ ꯊꯣꯔꯛꯂꯦ꯫ ꯊꯦꯝꯕꯨꯡꯁꯨ ꯃꯥꯒꯤ ꯇꯨꯡꯗ ꯇꯞꯅ ꯏꯟꯅꯔꯛꯂꯤ꯫ ꯂꯥꯏꯖ ꯋꯥꯈꯜ ꯑꯃ ꯂꯥꯛꯇꯨꯅ ꯊꯦꯝꯕꯨꯡꯗ ꯁꯠ ꯑꯣꯟꯁꯤꯜꯂꯛꯏ꯫ "ꯃꯤꯡꯗꯣ ꯊꯦꯝꯕꯨꯡ ꯍꯥꯏꯕꯅꯤꯀꯣ?" ꯃꯥꯒꯤ ꯃꯇꯧꯗꯨꯗ ꯊꯦꯝꯕꯨꯡꯁꯨ ꯉꯛꯅ ꯈꯨꯝꯃꯤ, "ꯃꯥꯅꯤ꯫" ꯅꯣꯛꯐꯦꯠ ꯇꯧꯔꯒ ꯂꯥꯏꯖꯅ, "ꯌꯥꯝꯕꯨꯡꯅ ꯍꯦꯛ ꯍꯦꯛ ꯄꯜꯂꯤ꯫" ꯂꯥꯏꯖ ꯃꯈꯥ ꯇꯥꯗ ꯃꯈꯨꯠꯇ ꯄꯥꯏꯔꯤꯕ ꯀꯦꯔꯤ ꯕꯦꯒꯇꯣ ꯉꯥꯏꯍꯥꯛ ꯃꯨꯟꯅ ꯌꯦꯡꯂꯒ ꯂꯩ꯫ ꯃꯤꯀꯨꯞ ꯈꯔ ꯑꯁꯨꯝꯅ ꯌꯦꯡꯂꯝꯂꯒ ꯊꯦꯝꯕꯨꯡꯗ ꯑꯣꯟꯁꯤꯜꯂꯛꯏ꯫ "ꯁꯦ, ꯌꯥꯝꯕꯨꯡꯗ ꯄꯤꯌꯨ꯫ ꯃꯥꯒꯤ ꯄꯣꯠ ꯉꯥꯛꯇꯅꯤ꯫ ꯑꯩꯉꯣꯟꯗ ꯁꯨꯝ ꯊꯝꯕꯗ ꯃꯥꯡꯂꯗꯤ ꯅꯨꯡꯉꯥꯏꯇꯦ ꯇꯧꯕꯅꯤ꯫" ꯋꯥꯍꯩꯗꯨꯗ ꯊꯦꯝꯕꯨꯡꯅ ꯂꯥꯏꯖꯗ ꯉꯛꯅ ꯌꯦꯡꯉꯤ꯫ ꯃꯥꯅ ꯋꯥ ꯑꯃ ꯍꯦꯛ ꯍꯥꯏꯒꯦ ꯇꯧꯕꯒ ꯂꯥꯏꯖꯅ ꯃꯥꯒꯤ ꯃꯈꯨꯠ ꯂꯧꯗꯨꯅ ꯕꯦꯒꯇꯨ ꯄꯤꯔꯝꯕꯅ ꯍꯥꯟꯈ꯭ꯔꯦ꯫ ꯃꯥꯅ ꯃꯪꯂꯒ ꯂꯩꯔꯤꯉꯩ ꯂꯥꯏꯖ ꯅꯣꯛꯃꯤ ꯅꯣꯛꯃꯤ ꯍꯥꯏꯔꯝꯃꯤ, "ꯁꯣꯏꯗꯅ ꯄꯤꯌꯨꯀꯣ꯫" ꯁꯤ ꯍꯥꯏꯔꯒ ꯈꯣꯡꯂꯩ ꯊꯨꯅ ꯆꯠꯈ꯭ꯔꯦ꯫ ꯊꯦꯝꯕꯨꯡꯗꯨ ꯏꯉꯛ ꯉꯛꯅ ꯂꯥꯏꯖꯒꯤ ꯃꯥꯏꯀꯩ ꯌꯦꯡꯉꯤ꯫ ꯀꯔꯤꯅꯣ ꯈꯟꯅ ꯉꯥꯏꯍꯥꯛ ꯌꯦꯡꯂꯝꯂꯒ ꯃꯥꯁꯨ ꯀꯦꯔꯤ ꯕꯦꯒꯇꯣ ꯊꯥꯡꯒꯠꯂꯒ ꯌꯦꯡꯅ ꯌꯦꯡꯅ ꯏꯃꯨꯡꯂꯣꯝꯗ ꯆꯪꯈ꯭ꯔꯦ꯫ ꯒꯦꯠ ꯋꯥꯡꯃ ꯂꯥꯟꯅꯕ ꯍꯣꯠꯅꯕꯗ ꯂꯥꯏꯖ ꯑꯋꯥꯕ ꯑꯃ ꯑꯣꯏꯔꯦ꯫ ꯊꯃꯣꯏꯗ ꯐꯨꯝꯂꯤꯕ ꯑꯋꯥꯕꯗꯣ ꯀꯗꯥꯏꯗ ꯆꯠꯂꯒ ꯐꯣꯡꯗꯣꯛꯂꯨꯅꯤ ꯈꯟꯕꯗ ꯍꯦꯟꯅ ꯍꯦꯟꯅ ꯁꯣꯟꯊꯔꯛꯂꯦ꯫ ꯄꯤꯔꯥꯡꯗꯤ ꯇꯥꯅꯤꯡ, ꯇꯥꯕꯗꯤ ꯉꯝꯗ ꯂꯥꯏꯖ ꯌꯥꯝ ꯋꯥꯅ ꯆꯦꯟꯊꯣꯔꯛꯏ꯫ ꯒꯦꯠꯇꯨ ꯍꯦꯛ ꯂꯥꯟꯊꯣꯛꯄꯒ ꯁꯣꯔꯗꯣ ꯑꯃꯨꯛꯇꯪ ꯁꯥꯡꯅ ꯍꯣꯟꯗꯨꯅ ꯆꯞ ꯂꯦꯞꯄꯤ꯫ ꯀꯅꯥꯁꯨ ꯎꯔꯔꯣꯏ ꯈꯜꯂꯨꯕꯗ ꯃꯤꯠꯂꯨꯗꯒꯤ ꯑꯇꯠ ꯑꯈꯝ ꯂꯩꯇ ꯄꯤꯔꯥꯡꯅ ꯃꯅꯤꯡ ꯇꯝꯅ ꯁꯤꯟꯊꯔꯛꯂꯤ꯫ ꯂꯝꯍꯦꯟꯕꯤ ꯄꯤꯔꯥꯡ ꯃꯥꯅ ꯃꯅꯤꯡ ꯇꯝꯂꯛꯄꯗ ꯂꯥꯏꯖ ꯁꯣꯔꯗꯣ ꯋꯥꯅ ꯍꯣꯜꯂꯒ ꯃꯁꯥꯅ ꯃꯁꯥꯕꯨ ꯆꯩꯖꯩ꯫ "ꯀꯔꯤꯒꯤꯅꯣ ꯑꯩꯅ ꯀꯞꯄꯤꯁꯦ? ꯃꯁꯤ ꯊꯣꯛꯀꯅꯤ ꯈꯪꯅ ꯈꯪꯅ ꯂꯝ ꯍꯦꯜꯂꯨꯕ ꯅꯠꯇ꯭ꯔꯥ? ꯉꯁꯤꯗꯤ ꯀꯔꯤꯒꯤ ꯄꯤꯔꯥꯡ? ꯇꯥꯔꯛꯀꯅꯨ꯫ ꯅꯪꯒꯤ ꯑꯣꯏꯕ ꯐꯪꯂꯣꯏꯗꯕ ꯃꯥꯕꯨ ꯃꯤꯇꯥꯔꯨꯔꯕꯗꯤ ꯋꯥꯖꯧ꯫ ꯑꯗꯨꯕꯨ ꯄꯤꯔꯥꯡꯗꯤ ꯁꯤꯟꯊꯔꯛꯀꯅꯨ꯫ ꯇꯥꯏꯕꯪꯅ ꯅꯣꯛꯅꯈꯤꯅꯤ꯫ ꯇꯧꯉꯝꯕꯤꯅꯤ ꯍꯥꯏꯗꯨꯅ ꯅꯣꯛꯅꯈꯤꯅꯤ꯫" ꯈꯖꯥꯏꯗ ꯇꯨꯝꯗꯨꯅ ꯂꯩꯔꯤꯕ ꯄꯤꯔꯥꯡꯁꯤꯡꯗꯣ ꯃꯈꯨꯠ ꯈꯨꯅꯝꯗꯨꯅ ꯇꯩꯊꯣꯛꯏ꯫ ꯁꯣꯔꯗꯤ ꯍꯣꯜꯂꯤ ꯍꯥꯏꯕꯕꯨ ꯂꯥꯏꯖ ꯃꯁꯦꯡ ꯃꯔꯥꯡ ꯇꯧꯔꯛꯂꯦ꯫ ꯁꯣꯟꯊꯈꯤꯕ ꯊꯃꯣꯏꯗꯨꯅ ꯃꯤꯍꯨꯜꯁꯨ ꯂꯦꯞꯀꯗꯧꯔꯦ꯫ ꯋꯥꯅ ꯍꯣꯜꯂꯤꯕ ꯁꯣꯔꯗꯨ ꯂꯦꯞꯂꯒꯦ ꯍꯥꯏꯗꯨꯅ ꯅꯤꯡꯉꯥꯏ ꯇꯧꯔꯛꯂꯦ꯫ ꯈꯣꯡꯊꯥꯡ ꯊꯥꯡꯒꯦ ꯈꯟꯕ ꯃꯤꯀꯨꯞꯇ ꯃꯀꯣꯛ ꯉꯥꯎꯔꯛꯇꯨꯅ ꯃꯁꯦꯡ ꯃꯔꯥꯡ ꯎꯔꯛꯏ꯫ ꯄꯨꯝꯅꯃꯛ ꯃꯃꯤ ꯁꯥꯃꯤ ꯑꯣꯏꯔꯛꯂꯕꯗ ꯂꯥꯏꯖ ꯌꯥꯝ ꯋꯥꯅ ꯑꯀꯣꯏꯕꯗꯨ ꯌꯦꯡꯂꯛꯏ꯫ ꯑꯗꯨꯕꯨ ꯃꯁꯦꯡ ꯃꯔꯥꯡ ꯑꯣꯏꯅ ꯔꯣꯀꯤꯅ ꯇꯍꯥ ꯇꯍꯥ ꯆꯦꯟꯁꯤꯜꯂꯛꯄꯗꯨ ꯎꯏ꯫ ꯀꯔꯤꯅꯣ ꯈꯜꯂꯤ ꯋꯥꯈꯜꯗ, ꯀꯔꯝꯅ ꯔꯣꯀꯤꯅ ꯃꯐꯝꯁꯤꯗ ꯂꯩꯔꯝꯕꯅꯣ? ꯑꯗꯨꯕꯨ ꯋꯥꯈꯜꯗꯣ ꯃꯄꯨꯡ ꯐꯥꯈꯤꯗ꯭ꯔꯦ꯫ ꯂꯥꯏꯖ ꯂꯦꯞꯅ ꯂꯦꯞꯅ ꯂꯩꯃꯥꯏꯗ ꯍꯥꯏꯊꯔꯛꯏ꯫ ꯔꯣꯀꯤꯅ ꯈꯣꯡꯂꯩ ꯊꯨꯅ ꯆꯦꯟꯁꯤꯜꯂꯛꯄꯅ ꯂꯥꯏꯖ ꯃꯈꯥ ꯇꯥꯈꯤꯗ꯭ꯔꯦ꯫ ꯑꯗꯨꯕꯨ ꯒ꯭ꯌꯥꯟ ꯃꯥꯡꯂꯕꯗ ꯔꯣꯀꯤꯅ ꯀꯧꯕ ꯇꯥꯈꯤꯗ꯭ꯔꯦ꯫ ꯍꯟꯖꯤꯟ ꯍꯟꯖꯤꯟꯗꯤ ꯀꯧꯔꯤ꯫ "ꯂꯥꯏꯖ, ꯁꯦ, ꯃꯤꯠ ꯄꯥꯡꯉꯨ ꯂꯥꯏꯖ!" ꯑꯗꯨꯛ ꯀꯟꯅ ꯀꯧꯔꯤꯕꯗꯣ ꯇꯥꯈꯤꯗ꯭ꯔꯦ ꯂꯥꯏꯖ꯫ ꯔꯣꯀꯤꯁꯨ ꯄꯥꯈꯠꯅ ꯅꯥꯛ ꯌꯦꯠ ꯂꯩꯗꯨꯅ ꯌꯦꯡꯉꯤ꯫ ꯂꯥꯏꯖꯕꯨ ꯀꯧꯒꯦ ꯍꯥꯏꯗꯨꯅ ꯑꯃꯨꯛ ꯍꯟꯅ ꯌꯦꯡꯊꯔꯛꯄꯗ, ꯑꯇꯠ ꯑꯈꯝ ꯂꯩꯇꯅ ꯆꯦꯟꯊꯔꯛꯂꯤꯕ ꯏ ꯎꯕꯗ ꯔꯣꯀꯤ ꯂꯋꯥꯏ ꯁꯥꯠꯈ꯭ꯔꯦ꯫ ꯈꯨꯗꯛꯇ ꯂꯥꯏꯖꯕꯨ ꯀꯣꯟꯈꯠꯂꯒ ꯒꯥꯔꯤꯗ ꯍꯥꯞꯇꯨꯅ ꯍꯣꯁꯄꯤꯇꯥꯜ ꯇꯝꯅ ꯊꯧꯔꯛꯂꯦ꯫